ꯈ꯭ꯋꯥꯏ ꯄꯨꯝꯅꯃꯛꯄꯨ ꯇꯔꯥꯝꯅ ꯑꯣꯛꯆꯕꯒ ꯂꯣꯏꯅꯅ ꯔꯥꯖꯦꯟ ꯈꯨꯃꯨꯛꯁꯝꯅ ꯈꯨꯔꯨꯝꯖꯔꯤ꯫ ꯍꯧꯖꯤꯛ ꯉꯁꯤꯒꯤ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯗꯤꯜꯂꯤꯗ ꯂꯩꯔꯛꯂꯤꯕ MLAꯁꯤꯡꯅ BJPꯒꯤ ꯂꯨꯆꯤꯡꯕꯁꯤꯡ ꯎꯅꯈꯤꯒꯗꯧꯔꯤ꯫ ꯑꯃꯤꯠ ꯁꯥꯍ ꯑꯃꯁꯨꯡ ꯃꯣꯗꯤ ꯎꯅꯕꯒꯤ ꯑꯦꯄꯣꯏꯟꯠꯃꯦꯟ ꯂꯩꯈꯥꯏ ꯇꯥꯗ꯭ꯔꯤ꯫ ꯍꯧꯖꯤꯛ ꯃꯔꯨꯑꯣꯏꯕ ꯄꯥꯎ ꯄꯤꯖꯔꯤ꯫ ꯅꯨꯃꯤꯠ 4-5ꯅꯤꯒꯤ ꯃꯃꯥꯡꯗꯒꯤ ꯍꯧꯔꯗꯨꯅ ꯃꯅꯤꯄꯨꯔꯗ ꯆꯂꯥꯏꯔꯛꯂꯤꯕ ꯄ꯭ꯔꯁꯤꯗꯦꯟꯠꯁ ꯔꯨꯜꯒꯤ ꯂꯩꯉꯥꯛ ꯂꯣꯏꯁꯤꯜꯂꯒ ꯑꯅꯧꯕ ꯄꯣꯄꯨꯂꯔ ꯃꯤꯅꯤꯁꯇ꯭ꯔꯤ ꯑꯃ ꯂꯤꯡꯍꯟꯅꯕꯒꯤꯗꯃꯛ ꯆꯪꯁꯤꯜꯂꯨꯒꯅꯤ ꯍꯥꯏꯗꯨꯅ ꯗꯤꯜꯂꯤꯗ ꯃꯊꯪ ꯃꯊꯪ ꯆꯪꯁꯤꯟꯗꯨꯅ ꯉꯁꯤ ꯅꯨꯃꯤꯗꯥꯡ ꯐꯥꯎꯕ ꯃꯐꯝ ꯑꯗꯨꯗ ꯂꯩꯔꯛꯂꯤꯕ BJPꯒꯤ MLAꯁꯤꯡꯅ ꯄꯥꯔꯇꯤ ꯑꯁꯤꯒꯤ ꯅꯦꯁꯅꯦꯜ ꯁ꯭ꯄꯣꯛꯁꯄꯥꯔꯁꯟꯁꯨ ꯑꯣꯏꯔꯤꯕ ꯅꯣꯔꯠ ꯏꯁꯠꯀꯤ ꯀꯣꯑꯣꯔꯗꯤꯅꯦꯇꯔ ꯁꯝꯕꯤꯠ ꯄꯇ꯭ꯔ ꯈꯛꯇꯪꯒ ꯎꯅꯕ ꯅꯠꯇꯅ ꯄꯥꯔꯇꯤ ꯑꯁꯤꯒꯤ ꯌꯥꯎꯅ ꯌꯨꯅꯤꯌꯟ ꯂꯩꯉꯥꯛꯀꯤ ꯃꯀꯣꯛ ꯊꯣꯡꯕ ꯂꯨꯆꯤꯡꯕꯁꯤꯡꯒ ꯎꯅꯕ ꯐꯪꯈꯤꯗ꯭ꯔꯤ ꯍꯥꯏꯅ ꯗꯤꯜꯂꯤꯗꯒꯤ ꯐꯪꯕ ꯄꯥꯎ ꯑꯃꯅ ꯍꯥꯏꯔꯤ꯫ ꯉꯁꯤ ꯅꯨꯃꯤꯗꯥꯡ ꯄꯨꯡ 9ꯒ ꯃꯤꯅꯤꯠ 22 ꯔꯣꯝ ꯇꯥꯔꯛꯄꯗ ꯇꯦꯂꯤꯐꯣꯟꯒꯤ ꯈꯨꯠꯊꯥꯡꯗ ꯗꯤꯜꯂꯤꯗꯒꯤ ꯐꯪꯕ ꯄꯥꯎꯅ ꯍꯥꯏꯕꯗ, ꯍꯌꯦꯡꯗꯒꯤ ꯍꯧꯔꯗꯨꯅ ꯃꯐꯝ ꯑꯗꯨꯗ ꯀꯦꯝꯞ ꯇꯧꯗꯨꯅ ꯂꯩꯔꯛꯂꯤꯕ BJPꯒꯤ MLAꯁꯤꯡꯅ ꯄꯥꯔꯇꯤ ꯑꯁꯤꯒꯤ ꯅꯦꯁꯅꯦꯜ ꯂꯤꯗꯔꯁꯤꯡꯒ ꯎꯅꯅꯕ ꯍꯧꯔꯒꯅꯤ꯫ ꯃꯈꯣꯏꯅ ꯑꯍꯥꯟꯕ ꯑꯣꯏꯅ ꯍꯌꯦꯡꯃꯛ BJPꯒꯤ ꯖꯦꯅꯔꯦꯜ ꯁꯦꯀ꯭ꯔꯦꯇꯔꯤ BL ꯁꯟꯇꯣꯁꯀ ꯎꯅꯔꯕ ꯌꯥꯏ ꯍꯥꯏꯔꯤ꯫ ꯑꯗꯨꯕꯨ BJPꯒꯤ ꯖꯦꯅꯔꯦꯜ ꯁꯦꯀ꯭ꯔꯦꯇꯔꯤ ꯑꯣꯏꯔꯤꯕ BL ꯁꯟꯇꯣꯁꯇꯤ RSS ꯔꯣꯝꯗꯒꯤ ꯂꯥꯛꯄ ꯄꯥꯔꯇꯤ ꯑꯁꯤꯒꯤ ꯃꯔꯨ ꯑꯣꯏꯅ ꯑꯣꯔꯒꯅꯥꯏꯖꯦꯁꯟꯒꯤ ꯊꯕꯛ ꯊꯧꯔꯝꯁꯤꯡ ꯃꯥꯏꯄꯨꯅꯔꯛꯄꯅꯤꯅ ꯃꯍꯥꯛꯅ ꯄꯥꯔꯇꯤꯒꯤ ꯖꯦꯅꯔꯦꯜ ꯁꯦꯀ꯭ꯔꯦꯇꯔꯤ ꯑꯣꯏꯔꯦ ꯍꯥꯏꯗꯨꯅ ꯍꯦꯛꯇꯃꯛ ꯆꯪꯁꯤꯟꯗꯨꯅ ꯎꯅꯕꯒꯤ ꯈꯨꯗꯣꯡꯆꯥꯕ ꯂꯩꯔꯣꯏꯗꯧꯔꯤ꯫ ꯑꯃꯔꯣꯝꯗ, ꯁꯝꯕꯤꯠ ꯄꯇ꯭ꯔꯅꯁꯨ ꯃꯅꯤꯄꯨꯔꯗꯒꯤ ꯂꯥꯛꯇꯨꯅ ꯗꯤꯜꯂꯤꯗ ꯂꯩꯔꯛꯂꯤꯕ ꯄꯥꯔꯇꯤꯒꯤ MLAꯁꯤꯡꯒ ꯎꯅꯅꯕꯒꯤ ꯑꯦꯄꯣꯏꯟꯠꯃꯦꯟ ꯖꯦꯅꯔꯦꯜ ꯁꯦꯀ꯭ꯔꯦꯇꯔꯤ BM ꯁꯟꯇꯣꯁꯇꯒꯤ ꯂꯧꯕ ꯉꯝꯕꯒꯤ ꯄꯥꯡꯒꯜ ꯂꯩꯇꯦ ꯍꯥꯏꯔꯤ꯫ ꯑꯗꯨꯕꯨ ꯃꯅꯤꯄꯨꯔꯒꯤ BJPꯒꯤ MLAꯁꯤꯡꯅ ꯍꯌꯦꯡꯗꯒꯤ ꯍꯧꯔꯗꯨꯅ ꯃꯈꯣꯏꯒꯤ ꯄꯥꯔꯇꯤꯒꯤ ꯂꯨꯆꯤꯡꯕꯁꯤꯡ ꯃꯊꯪ ꯃꯊꯪ ꯎꯅꯅꯕ ꯊꯧꯔꯥꯡ ꯇꯧꯔꯛꯄꯒꯤ ꯃꯅꯨꯡ ꯆꯟꯅ ꯍꯌꯦꯡ ꯖꯦꯅꯔꯦꯜ ꯁꯦꯀ꯭ꯔꯦꯇꯔꯤ BL ꯁꯟꯇꯣꯁꯀ ꯎꯅꯒꯅꯤ ꯍꯥꯏꯔꯤꯕ ꯑꯁꯤꯒꯤ ꯃꯇꯥꯡꯗꯗꯤ ꯎꯅꯕ ꯐꯪꯕ꯭ꯔꯥ ꯅꯠꯇ꯭ꯔꯒ ꯐꯪꯗꯕ꯭ꯔꯥ ꯍꯥꯏꯕꯗꯨ ꯌꯦꯡꯈꯤꯕ ꯇꯥꯔꯤ ꯍꯥꯏꯔꯤ꯫ ꯑꯃꯔꯣꯝꯗ, ꯄꯥꯎꯆꯦ ꯑꯁꯤꯅ ꯉꯁꯤ ꯅꯨꯃꯤꯗꯥꯡ ꯐꯪꯕ ꯄꯥꯎꯅ ꯍꯥꯏꯕꯗ, ꯃꯅꯤꯄꯨꯔꯗ ꯃꯍꯧꯁꯥꯒꯨꯝꯅ ꯄꯣꯄꯨꯂꯔ ꯃꯤꯅꯤꯁꯇ꯭ꯔꯤ ꯑꯃ ꯂꯩꯍꯟꯅꯕ BJP national ꯂꯤꯗꯔꯁꯤꯡꯅ ꯄ꯭ꯔꯥꯏꯝ ꯃꯤꯅꯤꯁꯇꯔ ꯑꯃꯁꯨꯡ ꯍꯣꯝ ꯃꯤꯅꯤꯁꯇꯔꯒ ꯈꯨꯠꯁꯝꯅꯗꯨꯅ ꯊꯧꯔꯥꯡ ꯇꯧꯔꯛꯂꯕꯁꯨ, ꯅꯧꯅ ꯂꯤꯡꯒꯗꯧꯔꯤꯕ ꯃꯅꯤꯄꯨꯔꯒꯤ ꯄꯣꯄꯨꯂꯔ ꯃꯤꯅꯤꯁꯇ꯭ꯔꯤ ꯑꯗꯨꯕꯨ ꯆꯤꯐ ꯃꯤꯅꯤꯁꯇꯔ ꯑꯣꯏꯗꯨꯅ ꯂꯨꯆꯤꯡꯒꯗꯕ ꯂꯤꯗꯔ ꯈꯟꯕꯒꯤ ꯊꯕꯛꯇꯤ ꯄꯥꯔꯇꯤ ꯑꯁꯤꯒꯤ ꯄꯥꯔꯂꯤꯌꯥꯃꯦꯟꯇꯔꯤ ꯕꯣꯔꯗ ꯂꯨꯆꯤꯡꯂꯤꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯧꯔꯛꯄ ꯋꯥꯔꯦꯞꯅ ꯑꯔꯣꯏꯕ ꯑꯣꯏꯒꯗꯕꯅꯤ ꯍꯥꯏꯔꯤ꯫ ꯃꯅꯤꯄꯨꯔꯒꯤ ꯂꯩꯉꯥꯛ ꯂꯤꯡꯕ ꯑꯃꯁꯨꯡ ꯃꯁꯤꯒꯤ ꯂꯨꯆꯤꯡꯕ ꯈꯟꯕꯒꯤ ꯃꯇꯥꯡꯗꯗꯤ ꯑꯃꯤꯠ ꯁꯥꯍꯅ ꯍꯣꯝ ꯃꯤꯅꯤꯁꯇꯔ ꯑꯣꯏꯖꯔꯕꯁꯨ, ꯃꯍꯥꯛꯀꯤ ꯃꯥꯏꯀꯩꯗꯒꯤ ꯁꯖꯦꯁꯟ ꯅꯠꯇ꯭ꯔꯒ ꯄ꯭ꯔꯣꯄꯣꯁ ꯇꯧꯕ ꯐꯥꯎꯕ ꯉꯝꯕꯒꯤ ꯑꯌꯥꯕ ꯂꯩꯇꯦ ꯍꯥꯏꯔꯤ꯫ ꯄꯟꯕ ꯌꯥꯕꯗꯤ, ꯉꯁꯤ ꯅꯨꯃꯤꯗꯥꯡ ꯐꯥꯎꯕ ꯗꯤꯜꯂꯤꯗ ꯂꯩꯔꯛꯂꯤꯕ BJPꯒꯤ MLAꯁꯤꯡꯅ ꯍꯧꯖꯤꯛ ꯐꯥꯎꯕꯗ ꯁꯝꯕꯤꯠ ꯄꯇ꯭ꯔ ꯅꯠꯇꯅ ꯄꯥꯔꯇꯤ ꯑꯁꯤꯒꯤ ꯃꯥꯏꯀꯩꯗꯒꯤ ꯑꯃꯁꯨꯡ ꯌꯨꯅꯤꯌꯟ ꯂꯩꯉꯥꯛꯀꯤ ꯃꯀꯣꯛ ꯊꯣꯡꯕ ꯂꯨꯆꯤꯡꯕ ꯑꯃꯠꯇꯒ ꯎꯅꯕ ꯐꯪꯗ꯭ꯔꯤꯕꯅꯤ꯫ ꯀꯔꯤꯒꯨꯝꯕ MLAꯁꯤꯡ ꯑꯁꯤꯒꯤ ꯃꯤꯍꯨꯠ ꯈꯔꯅ ꯍꯌꯦꯡ ꯖꯦꯅꯔꯦꯜ ꯁꯦꯀ꯭ꯔꯦꯇꯔꯤ BL Santosh ꯎꯅꯕ ꯐꯪꯗꯨꯅ ꯃꯈꯣꯏꯒꯤ ꯑꯄꯥꯝꯕꯒꯤ ꯃꯥꯏꯀꯩꯗ ꯖꯦꯅꯔꯦꯜ ꯁꯦꯀ꯭ꯔꯦꯇꯔꯤ ꯑꯁꯤꯅꯁꯨ ꯂꯦꯞꯂꯛꯂꯒꯗꯤ ꯁꯣꯏꯗꯅ ꯑꯅꯧꯕ ꯂꯩꯉꯥꯛ ꯑꯃ ꯂꯤꯡꯂꯒꯅꯤ ꯍꯥꯏꯕꯒꯤ ꯊꯥꯖꯕ ꯍꯦꯟꯅ ꯂꯩꯔꯛꯂꯒꯅꯤ ꯍꯥꯏꯅ ꯐꯣꯡꯗꯣꯔꯛꯈꯤ꯫ ꯑꯁꯥꯝꯗꯗꯤ ꯃꯊꯪ ꯆꯍꯤ 2026ꯇ ꯄꯥꯡꯊꯣꯛꯀꯗꯕ ꯑꯦꯁꯦꯝꯕ꯭ꯂꯤ ꯃꯤꯈꯜꯒꯤ ꯃꯃꯥꯡꯗ BJP ꯀꯨꯝꯃꯩ ꯇꯥꯔꯦ꯫ BJPꯒꯤ MP ꯃꯔꯤꯔꯛ ꯑꯣꯏꯗꯨꯅ ꯌꯨꯅꯤꯌꯟ ꯃꯤꯅꯤꯁꯇꯔ ꯑꯣꯏꯔꯝꯕ ꯔꯥꯖꯦꯟ ꯒꯣꯍꯦꯟ ꯌꯥꯎꯅ ꯃꯔꯨꯑꯣꯏꯕ ꯃꯤꯑꯣꯏ 17 BJPꯗꯒꯤ ꯇꯣꯛꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯃꯊꯪ ꯊꯥꯒꯤ ꯑꯍꯥꯟꯕ ꯑꯃꯁꯨꯡ ꯑꯅꯤꯁꯨꯕ ꯆꯌꯣꯜꯗ ꯇꯥꯡꯀꯛ ꯑꯅꯤ ꯊꯣꯛꯅ ꯄꯥꯡꯊꯣꯛꯀꯗꯧꯔꯤꯕ ꯕꯤꯍꯥꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ NDAꯒꯤ ꯕꯦꯅꯔ ꯃꯈꯥꯗ ꯄꯨꯟꯅ ꯆꯠꯃꯤꯟꯅꯔꯤꯕ JDU ꯈꯛꯇ ꯅꯠꯇꯅ ꯑꯦꯂꯥꯌꯟꯁ ꯑꯁꯤꯕꯨ ꯂꯨꯆꯤꯡꯂꯤꯕ BJPꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯤꯠꯌꯦꯡ ꯃꯈꯥꯗ ꯑꯃꯨꯛ ꯍꯟꯅ ꯕꯤꯍꯥꯔꯗ NDAꯒꯤ ꯃꯄꯥꯡ ꯑꯣꯏꯃꯤꯟꯅꯔꯤꯕ ꯅꯤꯇꯤꯁ ꯀꯨꯃꯥꯔꯕꯨ ꯆꯤꯐ ꯃꯤꯅꯤꯁꯇꯔ ꯑꯣꯏꯍꯜꯂꯛꯅꯕ ꯑꯀꯟꯕ ꯀꯦꯝꯄꯦꯟ ꯆꯠꯊꯔꯤꯉꯩꯒꯤ ꯆꯩꯔꯛꯇ ꯃꯊꯪ ꯆꯍꯤ 2026ꯇ ꯑꯦꯁꯦꯝꯕ꯭ꯂꯤ ꯃꯤꯈꯜꯁꯤꯡ ꯄꯥꯡꯊꯣꯛꯀꯗꯕ ꯁ꯭ꯇꯦꯠ ꯃꯉꯥꯒꯤ ꯃꯅꯨꯡꯗ ꯌꯥꯎꯔꯤꯕ ꯑꯁꯥꯝꯗꯗꯤ ꯃꯤꯈꯜ ꯑꯁꯤꯒꯤ ꯃꯥꯡꯑꯣꯏꯅꯅ ꯀꯨꯝꯃꯩ ꯇꯥꯕ ꯍꯧꯔꯛꯂꯤ꯫ ꯌꯥꯝꯅ ꯊꯥꯖꯗꯕ ꯑꯃꯁꯨꯡ ꯃꯊꯪ ꯆꯍꯤꯗ ꯄꯥꯡꯊꯣꯛꯀꯗꯕ ꯑꯁꯥꯝ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯃꯃꯥꯡꯗ ꯄꯣꯂꯤꯇꯤꯀꯦꯜꯒꯤ ꯑꯆꯧꯕ ꯑꯍꯣꯡꯕ ꯊꯧꯗꯣꯛ ꯑꯃ ꯑꯣꯏꯅ BJPꯒꯤ ꯇꯤꯀꯦꯠꯇ ꯑꯁꯥꯝꯒꯤ ꯅꯥꯒꯥꯎꯟ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯗꯒꯤ MP ꯑꯣꯏꯅ ꯃꯔꯤꯔꯛ ꯀꯥꯕꯗ ꯅꯠꯇꯅ ꯀꯨꯝꯖꯥ 2014ꯗ ꯁꯦꯟꯇꯔꯗ BJPꯒꯤ ꯂꯩꯉꯥꯛ ꯂꯤꯡꯂꯛꯂꯕ ꯃꯇꯨꯡ ꯀꯨꯝꯖꯥ 2016ꯇꯒꯤ 2019 ꯐꯥꯎꯕ Union Minister of State Railways ꯑꯣꯏꯔꯝꯈꯤꯕ ꯑꯁꯥꯝꯒꯤ ꯁꯛꯅꯥꯏꯔꯕ BJPꯒꯤ ꯂꯨꯆꯤꯡꯕ ꯔꯥꯖꯦꯟ ꯒꯣꯍꯦꯟ ꯄꯥꯔꯇꯤ ꯑꯁꯤꯒꯤ ꯄ꯭ꯔꯥꯏꯃꯥꯔꯤ ꯃꯦꯝꯕꯔꯁꯤꯞꯇꯒꯤ ꯇꯣꯛꯈ꯭ꯔꯦ꯫ ꯑꯁꯥꯝꯒꯤ ꯑꯣꯏꯅ BJPꯒꯤ ꯃꯔꯨ ꯑꯣꯏꯕ ꯂꯤꯗꯔ ꯑꯃ ꯑꯣꯏꯔꯤꯕ ꯔꯥꯖꯦꯟ ꯒꯣꯍꯦꯟꯅ ꯄꯥꯔꯇꯤ ꯑꯁꯤꯒꯤ ꯄ꯭ꯔꯥꯏꯃꯥꯔꯤ ꯃꯦꯝꯕꯔꯁꯤꯞꯇꯒꯤ ꯇꯣꯛꯄꯗ ꯅꯠꯇꯅ ꯄꯥꯔꯇꯤ ꯑꯁꯤꯒꯤ ꯑꯣꯏꯅ ꯃꯉꯣꯟꯗ ꯁꯤꯟꯅꯔꯝꯕ ꯑꯣꯔꯒꯅꯥꯏꯖꯦꯁꯟꯅꯆꯤꯡꯕ ꯊꯕꯛ ꯊꯧꯔꯝ ꯄꯨꯝꯅꯃꯛꯀꯤ ꯊꯧꯗꯥꯡꯁꯨ ꯈꯨꯗꯛꯇꯒꯤ ꯄꯨꯔꯣꯏ ꯍꯥꯏꯅ ꯐꯣꯡꯗꯣꯛꯈ꯭ꯔꯦ꯫ ꯃꯍꯥꯛꯅ BJPꯗꯒꯤ ꯔꯤꯖꯥꯏꯟ ꯇꯧꯕꯒꯤ ꯃꯇꯥꯡꯗ ꯂꯩꯕꯥꯛ ꯑꯁꯤꯒꯤ ꯃꯥꯡꯖꯤꯟ ꯊꯥꯕ ꯄꯥꯎꯒꯤ ꯑꯦꯖꯦꯟꯁꯤ ꯑꯃ ꯑꯣꯏꯔꯤꯕ PTIꯗ ꯐꯣꯡꯗꯣꯛꯈꯤꯕꯒꯤ ꯃꯇꯨꯡ ꯏꯟꯅ BJPꯅ ꯑꯁꯥꯝꯒꯤ ꯃꯤꯌꯥꯝꯗ ꯊꯕꯛ ꯑꯣꯏꯅ ꯄꯥꯡꯊꯣꯛꯀꯅꯤ ꯍꯥꯏꯗꯨꯅ ꯁꯛꯈꯤꯕ ꯋꯥꯁꯛꯁꯤꯡ ꯊꯕꯛꯇ ꯑꯣꯟꯊꯣꯛꯄ ꯉꯝꯗ꯭ꯔꯦ ꯑꯃꯁꯨꯡ ꯑꯁꯥꯝꯗ ꯃꯄꯥꯟꯗꯒꯤ ꯆꯪꯂꯛꯄ ꯃꯤꯑꯣꯏꯁꯤꯡꯕꯨ ꯈꯨꯟꯗꯥ ꯂꯩꯇꯥꯍꯟꯗꯨꯅ ꯑꯁꯥꯝꯒꯤ ꯌꯦꯜꯍꯧꯃꯤ ꯐꯨꯔꯨꯞꯁꯤꯡꯗ ꯅꯝꯊꯥꯛ ꯇꯧꯔꯦ ꯍꯥꯏꯕ ꯋꯥꯐꯝ ꯐꯣꯡꯗꯣꯛꯈꯤ꯫ BJPꯒꯤ ꯊꯧꯑꯣꯡ ꯑꯅꯤꯁꯤꯗꯒꯤ ꯃꯍꯥꯛ ꯄꯥꯔꯇꯤ ꯑꯁꯤꯗꯒꯤ ꯇꯣꯛꯄꯅꯤ ꯍꯥꯏꯈꯤ꯫ ꯑꯦꯖꯦꯟꯁꯤꯒꯤ ꯄꯥꯎ ꯑꯁꯤꯅ ꯍꯥꯏ, ꯑꯁꯥꯝꯒꯤ ꯁꯛꯅꯥꯏꯔꯕ BJPꯒꯤ ꯂꯨꯆꯤꯡꯕ ꯑꯁꯤꯅ ꯄꯥꯔꯇꯤ ꯑꯁꯤꯗꯒꯤ ꯇꯣꯛꯈꯤꯕꯗ ꯅꯠꯇꯅ ꯑꯄꯔ ꯑꯃꯁꯨꯡ ꯁꯦꯟꯇ꯭ꯔꯦꯜ ꯑꯁꯥꯝꯗ ꯂꯩꯕ ꯑꯇꯣꯞꯄ BJPꯒꯤ ꯃꯔꯨꯑꯣꯏꯕ ꯃꯦꯝꯕꯔ 17ꯁꯨ ꯃꯍꯥꯛꯀ ꯂꯣꯏꯅꯅ ꯄꯥꯔꯇꯤ ꯑꯁꯤꯗꯒꯤ ꯇꯣꯛꯂꯦ ꯍꯥꯏꯔꯤ꯫ ꯑꯁꯥꯝꯒꯤ BJPꯒꯤ ꯃꯅꯨꯡꯗ ꯑꯣꯏꯔꯛꯂꯤꯕ ꯐꯤꯕꯝ ꯑꯁꯤꯅ ꯇꯥꯛꯂꯤꯕꯗꯤ ꯄꯥꯔꯇꯤ ꯑꯁꯤꯒꯤ ꯃꯅꯨꯡꯗ ꯌꯥꯅꯗꯕ ꯑꯃꯁꯨꯡ ꯆꯌꯦꯠꯅꯕꯁꯤꯡ ꯆꯥꯎꯅ ꯂꯩꯔꯦ ꯍꯥꯏꯕꯁꯤꯅꯤ꯫ MPSCꯒꯤ ꯆꯤꯌꯔꯃꯦꯟ ꯑꯣꯏꯔꯝꯕ ꯃꯤꯑꯣꯏ ꯑꯃꯕꯨ ꯃꯅꯤꯄꯨꯔ ꯂꯣꯛ ꯑꯥꯌꯨꯛꯇꯒꯤ ꯅꯟ ꯖꯨꯗꯤꯁꯤꯌꯦꯜ ꯃꯦꯝꯕꯔ ꯑꯣꯏꯅ ꯍꯥꯞꯄ ꯌꯥꯕ꯭ꯔꯥ? ꯃꯅꯤꯄꯨꯔ ꯄꯕ꯭ꯂꯤꯛ ꯁꯔꯚꯤꯁ ꯀꯃꯤꯁꯟ, MPSCꯒꯤ ꯆꯤꯌꯔꯃꯦꯟ ꯑꯣꯏꯔꯝꯕ ꯁꯤꯗꯥꯔꯊ ꯀꯤꯁꯣꯔ ꯗꯦꯕ ꯕꯔꯃꯟꯕꯨ ꯉꯁꯤ ꯃꯅꯤꯄꯨꯔ ꯂꯣꯛ ꯑꯥꯌꯨꯛꯇꯒꯤ ꯅꯟ ꯖꯨꯗꯤꯁꯤꯌꯦꯜ ꯃꯦꯝꯕꯔ ꯑꯣꯏꯅ ꯒꯕꯔꯅꯔꯅ ꯋꯥꯁꯛ ꯂꯧꯈꯤꯕꯗ ꯇꯣꯉꯥꯟ ꯇꯣꯉꯥꯟꯕ ꯃꯥꯏꯀꯩ ꯀꯌꯥꯗꯒꯤ ꯀꯃꯤꯁꯟ ꯑꯁꯤꯒꯤ ꯆꯤꯌꯔꯃꯦꯟ ꯑꯣꯏꯔꯝꯕ ꯃꯤꯑꯣꯏ ꯑꯃꯕꯨ ꯃꯇꯧ ꯀꯔꯝꯅ ꯃꯅꯤꯄꯨꯔ ꯂꯣꯛ ꯑꯥꯌꯨꯛꯇꯒꯤ ꯅꯟ ꯖꯨꯗꯤꯁꯤꯌꯦꯜ ꯃꯦꯝꯕꯔ ꯑꯣꯏꯅ ꯑꯦꯄꯣꯏꯟꯠꯃꯦꯟꯠ ꯄꯤꯗꯨꯅ ꯋꯥꯁꯛ ꯂꯧꯍꯜꯂꯤꯕꯅꯣ ꯍꯥꯏꯕꯒ ꯂꯣꯏꯅꯅ ꯊꯧꯑꯣꯡ ꯑꯁꯤ ꯃꯅꯤꯄꯨꯔ ꯂꯩꯉꯥꯛꯅ ꯆꯠꯊꯒꯗꯕ ꯑꯆꯨꯝꯕ ꯊꯕꯛꯂꯥ ꯍꯥꯏꯅꯁꯨ ꯍꯪꯅꯔꯛꯂꯤ꯫ MUꯒꯤ ꯌꯥꯝꯂꯕ ꯁꯦꯟꯐꯝꯁꯤꯡ ꯍꯩꯅꯊꯣꯛꯈꯤꯕꯒꯤ ꯃꯥꯌꯣꯛꯇ ꯏꯟꯐꯣꯔꯁꯃꯦꯟꯠ ꯗꯤꯔꯦꯛꯇꯔꯅ ꯃꯤꯑꯣꯏ ꯑꯅꯤꯒꯤ ꯏꯃꯨꯚꯦꯕꯜ ꯄ꯭ꯔꯣꯄꯔꯇꯤꯁꯤꯡ ꯑꯦꯇꯦꯆ ꯇꯧꯈ꯭ꯔꯦ꯫ ꯃꯅꯤꯄꯨꯔꯗ ꯂꯩꯕ ꯁꯦꯟꯇ꯭ꯔꯦꯜ ꯌꯨꯅꯤꯚꯔꯁꯤꯇꯤꯁꯤꯡꯒꯤ ꯃꯅꯨꯡꯗ ꯈ꯭ꯋꯥꯏꯗꯒꯤ ꯆꯥꯎꯕ ꯃꯍꯩꯀꯣꯜ ꯑꯃ ꯑꯣꯏꯔꯤꯕ ꯃꯅꯤꯄꯨꯔ ꯌꯨꯅꯤꯚꯔꯁꯤꯇꯤꯒꯤ ꯌꯥꯝꯂꯕ ꯁꯦꯟꯐꯝꯁꯤꯡ ꯂꯥꯟꯅ ꯁꯤꯖꯤꯟꯅꯗꯨꯅ ꯍꯩꯅꯊꯣꯛꯈꯤ ꯍꯥꯏꯕꯒꯤ ꯃꯇꯥꯡꯗ ꯏꯟꯐꯣꯔꯁꯃꯦꯟꯠ ꯗꯤꯔꯦꯛꯇꯣꯔꯦꯠ, ED, Imphal sub zonal ꯑꯣꯐꯤꯁꯅ Prevention of Money Laundering Act, PLA, 2002ꯒꯤ ꯃꯈꯥꯗ ꯂꯧꯈꯠꯄ ꯀꯦꯁꯀ ꯃꯔꯤ ꯂꯩꯅꯅ ꯃꯤꯑꯣꯏ ꯑꯅꯤꯗꯒꯤ ꯏꯃꯨꯚꯦꯕꯜ ꯄ꯭ꯔꯣꯄꯔꯇꯤꯁꯤꯡ ꯑꯦꯇꯦꯆ ꯇꯧꯔꯦ ꯍꯥꯏꯔꯤ꯫ ꯋꯥꯐꯝ ꯑꯁꯤ ꯒꯚꯔꯟꯃꯦꯟꯠ ꯑꯣꯐ ꯏꯟꯗꯤꯌꯥꯒꯤ ꯃꯤꯅꯤꯁꯇ꯭ꯔꯤ ꯑꯣꯐ ꯐꯥꯏꯅꯥꯟꯁꯀꯤ ꯃꯈꯥꯗ ꯂꯩꯔꯤꯕ ꯗꯤꯔꯦꯛꯇꯣꯔꯦꯠ ꯑꯁꯤꯒꯤ ꯁꯣꯁꯤꯌꯦꯜ ꯃꯤꯗꯤꯌꯥ ꯄ꯭ꯂꯦꯠꯐꯣꯔꯝ Xꯇ ꯐꯣꯡꯗꯣꯔꯛꯄꯅꯤ ꯍꯥꯏꯔꯤ꯫ ꯁꯣꯁꯤꯌꯦꯜ ꯃꯤꯗꯤꯌꯥꯒꯤ ꯄ꯭ꯂꯦꯠꯐꯣꯔꯝ ꯑꯁꯤ ꯈꯛꯇꯗ ꯅꯠꯇꯅ ꯏꯗꯤꯒꯤ ꯃꯥꯏꯀꯩꯗꯒꯤ ꯊꯣꯔꯛꯄ ꯆꯦꯔꯣꯜ ꯑꯃꯗꯁꯨ ꯋꯥꯐꯝ ꯑꯁꯤ ꯐꯣꯡꯗꯣꯔꯛꯄꯒ ꯂꯣꯏꯅꯅ ꯃꯅꯤꯄꯨꯔ ꯌꯨꯅꯤꯚꯔꯁꯤꯇꯤꯗ ꯐꯥꯏꯅꯥꯟꯁ ꯑꯣꯐꯤꯁꯥꯔ ꯏꯟꯆꯥꯔꯖ ꯑꯣꯏꯔꯝꯕꯤ ꯅꯨꯄꯤ ꯑꯃꯒꯤ ꯂꯨꯄꯥ ꯂꯥꯈ 71 ꯔꯣꯝꯒꯤ ꯔꯦꯁꯤꯗꯦꯟꯁꯤꯌꯦꯜ ꯄ꯭ꯔꯣꯄꯔꯇꯤ ꯑꯃꯒ MS ꯂꯧꯔꯦꯝꯕꯝ ꯑꯦꯟꯇꯔꯄ꯭ꯔꯥꯏꯖꯦꯁ, ꯉꯥꯛꯄꯤꯒꯅꯤ, ꯑꯦꯟꯇꯔꯄ꯭ꯔꯥꯏꯖꯦꯁꯀꯤ ꯄ꯭ꯔꯣꯄꯥꯏꯇꯔꯁꯨ ꯑꯣꯏꯔꯕ ꯀꯟꯇ꯭ꯔꯦꯛꯇꯔ ꯑꯃꯒꯤꯅꯤ꯫ ꯏꯝꯐꯥꯜꯗ ꯂꯩꯕ ꯂꯨꯄꯥ ꯂꯥꯈ 48ꯒꯤ ꯃꯃꯜ ꯑꯣꯏꯒꯗꯕ ꯑꯦꯒ꯭ꯔꯤꯀꯜꯆꯔꯦꯜ ꯂꯦꯟ ꯑꯅꯤ ꯗꯥꯏꯔꯦꯛꯇꯣꯔꯦꯠ ꯑꯁꯤꯅ ꯃꯃꯥꯡ ꯊꯥꯒꯤ 30ꯗ PMLA 2002ꯒꯤ ꯃꯈꯥꯗ ꯑꯦꯇꯦꯁ ꯇꯧꯔꯦ ꯍꯥꯏꯅ ꯐꯣꯡꯗꯣꯛꯈꯤꯕꯅꯤ꯫ ꯍꯧꯖꯤꯛ ꯃꯈꯥ ꯇꯥꯕ ꯄꯥꯎ ꯄꯤꯖꯔꯤ꯫ ꯃꯦꯘꯥꯂꯌꯒꯤ CMꯁꯨ ꯑꯣꯏꯔꯤꯕ NPPꯒꯤ ꯅꯦꯁꯅꯦꯜ ꯄ꯭ꯔꯁꯤꯗꯦꯟꯠ ꯂꯥꯛꯇꯨꯅ CSO ꯑꯃꯗꯤ IDPꯁꯤꯡꯒ ꯎꯅꯈ꯭ꯔꯦ꯫ ꯃꯦꯘꯥꯂꯌꯒꯤ ꯆꯤꯐ ꯃꯤꯅꯤꯁꯇꯔꯁꯨ ꯑꯣꯏꯔꯤꯕ ꯅꯦꯁꯅꯦꯜ ꯄꯤꯄꯜꯁ ꯄꯥꯔꯇꯤ, NPPꯒꯤ ꯅꯦꯁꯅꯦꯜ ꯄ꯭ꯔꯁꯤꯗꯦꯟꯠ ꯀꯣꯅꯔꯥꯗ K ꯁꯪꯃꯥ ꯅꯨꯃꯤꯠ ꯅꯤꯅꯤꯒꯤ ꯈꯣꯡꯆꯠꯇ ꯉꯁꯤ ꯏꯝꯐꯥꯜꯗ ꯊꯨꯡꯂꯔꯦ꯫ ꯃꯍꯥꯛꯅ ꯏꯝꯐꯥꯜ ꯑꯦꯌꯥꯔꯄꯣꯔꯠꯇ ꯊꯨꯡꯂꯕꯗ ꯄꯥꯔꯇꯤ ꯑꯁꯤꯒꯤ ꯁ꯭ꯇꯦꯠ ꯌꯨꯅꯤꯠꯀꯤ ꯄ꯭ꯔꯁꯤꯗꯦꯟꯠ Y Joykumar ꯑꯃꯗꯤ MLA ꯑꯃꯁꯨꯡ ꯄꯥꯔꯇꯤꯒꯤ ꯃꯤꯑꯣꯏ ꯀꯌꯥꯅ ꯇꯔꯥꯝꯅ ꯑꯣꯛꯈꯤ꯫ ꯃꯅꯤꯄꯨꯔ ꯈꯣꯡꯆꯠꯀ ꯃꯔꯤ ꯂꯩꯅꯅ ꯁꯪꯃꯥꯗ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ ꯃꯍꯥꯛꯅ ꯍꯥꯏ, ꯑꯩꯍꯥꯛꯀꯤ ꯈꯣꯡꯆꯠ ꯑꯁꯤ ꯃꯅꯤꯄꯨꯔꯒꯤ ꯃꯤꯌꯥꯝ, ꯃꯔꯨꯑꯣꯏꯅ ꯑꯩꯍꯥꯛꯀꯤ ꯄꯥꯔꯇꯤꯒꯤ ꯂꯨꯆꯤꯡꯕꯁꯤꯡ, ꯐꯨꯔꯨꯞꯁꯤꯡꯒꯤ ꯃꯤꯑꯣꯏꯁꯤꯡ, ꯁ꯭ꯇꯦꯛꯍꯣꯜꯗꯔꯁꯤꯡꯒ ꯎꯅꯗꯨꯅ ꯃꯅꯤꯄꯨꯔꯗ ꯍꯧꯖꯤꯛ ꯑꯣꯏꯔꯤꯕ ꯐꯤꯕꯝ ꯑꯁꯤ ꯍꯛꯊꯦꯡꯅꯅ ꯈꯪꯗꯣꯛꯅꯕ ꯑꯃꯁꯨꯡ ꯁ꯭ꯇꯦꯠ ꯑꯁꯤꯗ ꯏꯪ ꯇꯞꯄ ꯄꯨꯔꯛꯅꯕꯒꯤꯗꯃꯛ ꯀꯔꯤ ꯀꯔꯝꯕ ꯊꯕꯛ ꯄꯥꯡꯊꯣꯛꯄ ꯇꯉꯥꯏ ꯐꯗꯕꯒꯦ ꯍꯥꯏꯕꯅꯆꯤꯡꯕ ꯈꯪꯅꯕ ꯂꯥꯛꯄꯅꯤ꯫ ꯅꯦꯁꯅꯦꯜ ꯄꯣꯂꯤꯇꯤꯀꯦꯜ ꯄꯥꯔꯇꯤ ꯑꯃ ꯑꯣꯏꯅ NPPꯅ ꯃꯇꯝ ꯄꯨꯝꯅꯃꯛꯇ ꯃꯤꯌꯥꯝꯒꯤ ꯈꯟꯕ ꯑꯃꯁꯨꯡ ꯗꯦꯃꯣꯀ꯭ꯔꯦꯁꯤꯒꯤ ꯂꯩꯉꯥꯛꯂꯣꯟ ꯃꯇꯨꯡ ꯏꯟꯅ ꯄꯣꯄꯨꯂꯔ ꯒꯚꯔꯟꯃꯦꯟꯠ ꯑꯃ ꯂꯩꯒꯗꯕꯅꯤ ꯍꯥꯏꯕ ꯋꯥꯐꯝꯗ ꯊꯥꯖꯩ꯫ ꯇꯧꯕꯇꯕꯨ ꯃꯅꯤꯄꯨꯔꯗ ꯍꯧꯖꯤꯛ ꯑꯣꯏꯔꯤꯕ ꯐꯤꯕꯝ ꯑꯁꯤꯁꯨ ꯀꯨꯞꯅ ꯌꯦꯡꯗꯕꯗꯤ ꯌꯥꯔꯣꯏ꯫ ꯁ꯭ꯇꯦꯠ ꯑꯁꯤꯗ ꯄꯣꯄꯨꯂꯔ ꯒꯚꯔꯟꯃꯦꯟꯠ ꯑꯃ ꯂꯩꯍꯟꯕ ꯍꯥꯏꯕꯁꯤ ꯏꯪ ꯇꯞꯄ ꯃꯍꯧꯁꯥꯒꯤ ꯐꯤꯕꯝ ꯍꯟꯖꯤꯜꯂꯛꯄꯒꯤ ꯁꯔꯨꯛ ꯑꯃ ꯑꯣꯏꯒꯗꯕꯅꯤ꯫ ꯗꯦꯃꯣꯀ꯭ꯔꯦꯁꯤꯗꯗꯤ ꯄꯣꯄꯨꯂꯔ ꯒꯚꯔꯟꯃꯦꯟꯠ ꯍꯥꯏꯕ ꯑꯃ ꯇꯉꯥꯏ ꯐꯗꯦ꯫ ꯍꯤꯔꯝ ꯑꯁꯤꯒꯤ ꯃꯇꯥꯡꯗ NPPꯅ ꯀꯔꯤ ꯇꯧꯕ ꯌꯥꯕꯒꯦ ꯍꯥꯏꯕꯗꯨ ꯄꯥꯔꯇꯤ ꯑꯁꯤꯒꯤ ꯂꯤꯗꯔꯁꯤꯡ ꯑꯃꯁꯨꯡ MLAꯁꯤꯡꯒ ꯇꯥꯟꯅꯔꯒꯅꯤ ꯍꯥꯏꯈꯤ꯫ ꯂꯥꯁ ꯂꯣꯗꯔ ꯂꯤꯇꯔꯦꯆꯔ ꯅꯣꯕꯦꯜ ꯄ꯭ꯔꯥꯏꯖ 2025꯫ ꯀꯨꯝꯖꯥ 1954ꯗ ꯍꯪꯒꯦꯔꯤꯒꯤ ꯒꯥꯌꯣꯂꯥꯗ ꯄꯣꯛꯈꯤꯕ, ꯍꯧꯖꯤꯛꯅ ꯃꯁꯥꯒꯤ ꯆꯍꯤ 71 ꯁꯨꯔꯕ ꯂꯥꯁꯂꯣ ꯀ꯭ꯔꯁꯅ ꯍꯣꯔꯥꯏ ꯀꯥꯏꯗ ꯆꯠꯂꯤꯕ ꯆꯍꯤ 2025ꯒꯤ ꯂꯤꯇꯔꯦꯆꯔꯗ ꯅꯣꯕꯦꯜ ꯄ꯭ꯔꯥꯏꯖ ꯄꯤꯔꯒꯅꯤ ꯍꯥꯏꯅ ꯁ꯭ꯇꯣꯛꯍꯣꯝꯗ ꯄꯥꯡꯊꯣꯛꯈꯤꯕ ꯄꯥꯎꯒꯤ ꯃꯤꯐꯝ ꯑꯃꯗ ꯂꯥꯎꯊꯣꯛꯈ꯭ꯔꯦ꯫ ꯄꯨꯂꯤꯁ ꯑꯣꯐꯤꯁꯥꯔ 31ꯒꯤ ꯐꯝꯁꯤꯡ ꯍꯣꯡꯗꯣꯛꯍꯟꯈ꯭ꯔꯦ꯫ UG ꯑꯃ ꯐꯥꯔꯦ꯫ ꯄꯨꯂꯤꯁ ꯀꯟꯇ꯭ꯔꯣꯜ ꯔꯨꯝꯅ ꯉꯁꯤ ꯊꯣꯔꯛꯄ ꯆꯦꯔꯣꯜ ꯑꯃꯗ ꯀꯨꯝꯕꯤ ꯂꯥꯏꯁꯪ ꯂꯩꯀꯥꯏꯗꯒꯤ ꯍꯧꯖꯤꯛꯅ ꯎꯔꯤꯄꯣꯛ ꯈꯥꯏꯗꯦꯝ ꯂꯩꯀꯥꯏꯗ ꯂꯩꯕ ꯈꯥꯉꯦꯝꯕꯝ ꯖꯣꯏꯆꯟꯗ꯭ꯔ ꯑꯦꯂꯥꯏꯁ ꯅꯟꯗꯣ 37 ꯀꯧꯕ KYKLꯒꯤ ꯁꯥꯔꯖꯟ ꯑꯃ ꯃꯣꯕꯥꯏꯜ ꯐꯣꯟ ꯑꯃ ꯑꯃꯁꯨꯡ ꯑꯥꯙꯥꯔ ꯀꯥꯔꯗ ꯑꯃꯒ ꯀꯣꯟꯅꯅ ꯎꯔꯤꯄꯣꯛ ꯍꯨꯏꯗ꯭ꯔꯣꯝ ꯂꯩꯀꯥꯏꯒꯤ ꯃꯐꯝ ꯑꯃꯗꯒꯤ ꯁꯦꯀ꯭ꯌꯨꯔꯤꯇꯤ ꯐꯣꯔꯁꯅ ꯉꯁꯤ ꯐꯥꯔꯦ ꯍꯥꯏꯔꯤ꯫ ꯁꯨꯂꯥ ꯃꯅꯨꯡꯗ ꯁꯤꯔꯒ ꯂꯩꯔꯝꯂꯦ꯫ ꯗꯦꯡꯒꯤꯒꯤ ꯄꯣꯖꯤꯇꯤꯚ ꯀꯦꯁ ꯑꯅꯤ꯫ ꯉꯁꯤ ꯅꯨꯃꯤꯗꯥꯡꯋꯥꯏꯔꯝ ꯂꯩꯉꯥꯛꯀꯤ ꯍꯦꯜꯊ ꯁꯥꯔꯚꯤꯁꯦꯁ ꯂꯣꯏꯁꯪꯗꯒꯤ ꯐꯪꯕ ꯔꯤꯄꯣꯔꯠꯀꯤ ꯃꯇꯨꯡ ꯏꯟꯅ ꯍꯧꯈꯤꯕ ꯄꯨꯡ 24ꯒꯤ ꯃꯅꯨꯡꯗ ꯗꯦꯡꯒꯤꯒꯤ ꯄꯣꯖꯤꯇꯤꯚ ꯀꯦꯁ ꯑꯅꯤ ꯊꯦꯡꯅꯔꯦ ꯍꯥꯏꯔꯤ꯫ ꯂꯤꯡꯖꯦꯜ ꯃꯥꯟꯅꯗ꯭ꯔꯕꯗꯤ ꯃꯤꯇꯩꯅ ꯏꯟꯗꯤꯌꯥꯟ ꯑꯣꯏꯕꯁꯨ ꯈꯨꯗꯣꯡ ꯊꯤꯅꯤꯡꯉꯥꯏꯅꯤ, ꯄ꯭ꯔꯤꯄꯥꯛ ꯄ꯭ꯔꯣ꯫ ꯉꯁꯤ ꯑꯣꯛꯇꯣꯕꯔ 9, 2025 ꯅꯨꯃꯤꯠ ꯑꯁꯤꯗ People's Revolutionary Party of Kangleipak, ꯄ꯭ꯔꯤꯄꯥꯛ ꯄ꯭ꯔꯣꯒꯤ ꯆꯍꯤ 49 ꯁꯨꯕ ꯐꯤꯉꯥꯡ ꯂꯥꯟꯃꯤ ꯁꯥꯐꯣꯡꯕꯒꯤ ꯅꯨꯃꯤꯠꯅꯤ ꯍꯥꯏꯔꯗꯨꯅ ꯂꯥꯜꯍꯧꯂꯨꯞ ꯑꯁꯤꯒꯤ ꯆꯦꯌꯔꯃꯦꯟ ꯂꯣꯡꯖꯝ ꯄꯥꯜꯂꯤꯕ ꯑꯦꯝꯒꯤ ꯆꯦꯔꯣꯜ ꯑꯃꯗ ꯂꯤꯡꯖꯦꯜ ꯃꯥꯟꯅꯗ꯭ꯔꯕꯗꯤ ꯃꯤꯇꯩꯅ ꯏꯟꯗꯤꯌꯥꯟ ꯑꯣꯏꯔꯕꯁꯨ ꯈꯨꯗꯣꯡ ꯊꯤꯅꯤꯡꯉꯥꯏꯅꯤ, ꯏꯟꯗꯤꯌꯥꯒꯤ ꯃꯥꯌꯣꯛꯇ ꯂꯩꯕꯁꯨ ꯃꯨꯠꯅꯤꯡꯉꯥꯏꯅꯤ ꯍꯥꯏꯔꯗꯨꯅ ꯃꯅꯤꯄꯨꯔꯕꯨ ꯏꯟꯗꯤꯌꯥꯒꯨꯝꯅ ꯂꯦꯟ ꯑꯣꯐ ꯏꯟꯚꯦꯗꯔꯁ ꯑꯣꯏꯍꯜꯂꯦ ꯐꯣꯡꯗꯣꯔꯛꯂꯤ꯫ ꯆꯦꯔꯣꯜ ꯑꯁꯤꯅ ꯍꯥꯏ, ꯏꯔꯩꯕꯥꯛ ꯀꯟꯅꯅꯕꯒꯤ ꯆꯠꯊꯔꯤꯕ ꯂꯥꯟꯊꯦꯡ ꯑꯁꯤꯗ ꯊꯋꯥꯏ ꯀꯠꯈ꯭ꯔꯕ ꯄꯨꯝꯅꯃꯛꯀꯤ ꯃꯐꯝꯗ ꯌꯥꯑꯣꯜꯒꯤ ꯏꯀꯥꯏ ꯈꯨꯝꯅꯕ ꯄꯤꯖꯔꯤ꯫ ꯑꯋꯥ ꯑꯅꯥ, ꯑꯁꯣꯛ ꯑꯄꯟ ꯅꯪꯂꯕ, ꯃꯥꯡꯈꯤꯕꯗꯒꯤ ꯊꯤꯕ ꯐꯪꯗ꯭ꯔꯤꯕ ꯑꯃꯁꯨꯡ ꯂꯥꯟꯖꯦꯟꯅꯔꯛꯂꯤꯕ ꯏꯃꯨꯡ ꯃꯅꯨꯡꯒꯤ ꯑꯋꯥ ꯄꯣꯠꯂꯨꯝꯗꯁꯨ ꯄꯥꯔꯇꯤꯅ ꯁꯔꯨꯛ ꯌꯥꯖꯔꯤ꯫ ꯊꯧꯅꯥ ꯂꯩꯅ ꯂꯥꯟꯊꯦꯡ ꯑꯁꯤꯗ ꯁꯔꯨꯛ ꯌꯥꯔꯤꯕ ꯏꯔꯩꯆꯥ ꯑꯃꯗꯤ ꯏꯃꯥ ꯏꯕꯦꯜ ꯄꯨꯝꯅꯃꯛꯄꯨꯁꯨ ꯊꯥꯒꯠꯆꯔꯤ ꯍꯥꯏꯔꯤ꯫ ꯄ꯭ꯔꯤꯄꯥꯛꯀꯤ 48 ꯁꯨꯕ ꯃꯄꯣꯛ ꯀꯨꯝꯑꯣꯟ ꯊꯧꯔꯝ ꯄꯥꯡꯊꯣꯛꯈ꯭ꯔꯦ꯫ People's Revolutionary Party of Kangleipak, ꯄ꯭ꯔꯤꯄꯥꯛꯀꯤ 48 ꯁꯨꯕ ꯃꯄꯣꯛ ꯀꯨꯝꯑꯣꯟ ꯊꯧꯔꯝ ꯂꯝꯗꯝ ꯑꯁꯤꯗ ꯈꯨꯟꯗꯥꯃꯤꯟꯅꯔꯤꯕ ꯌꯦꯜꯍꯧꯃꯤ ꯐꯨꯔꯨꯞꯁꯤꯡ, ꯆꯤꯡꯃꯤ ꯇꯝꯃꯤ ꯃꯤꯌꯥꯝ ꯄꯨꯝꯅꯃꯛꯀ ꯈꯨꯠꯁꯝꯅꯗꯨꯅ ꯃꯄꯨꯡ ꯐꯥꯅ ꯄꯥꯡꯊꯣꯛꯈ꯭ꯔꯦ ꯍꯥꯏꯅ ꯂꯥꯜꯍꯧꯂꯨꯞ ꯑꯁꯤꯒꯤ Publicity Officer, Department of Publicity and Propaganda, ꯃꯉꯥꯜ ꯈꯨꯃꯟꯒꯤ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ꯫ ꯆꯤꯌꯥꯔꯃꯦꯟ ꯏꯟꯇꯔꯤꯝ ꯀꯥꯎꯟꯁꯤꯜ ꯄ꯭ꯔꯤꯄꯥꯛꯅ ꯂꯩꯕꯥꯛ ꯃꯤꯌꯥꯝꯗ ꯄꯤꯕ ꯌꯥꯏꯐ ꯄꯥꯎꯖꯦꯜ ꯆꯦꯔꯣꯜꯁꯨ ꯅꯦꯁꯅꯦꯜ ꯃꯦꯗꯤꯌꯥ ꯑꯃꯗꯤ ꯂꯣꯀꯦꯜ ꯄꯥꯎꯆꯦꯁꯤꯡꯗ ꯍꯥꯞꯄꯤꯗꯨꯅ ꯃꯤꯌꯥꯝꯗ ꯄꯥꯕ ꯐꯪꯍꯟꯕꯤꯈꯤꯕ ꯑꯃꯁꯨꯡ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯁꯤꯡꯗ ꯁꯟꯗꯣꯛꯇꯨꯅ ꯂꯝꯗꯝꯁꯤꯒꯤ ꯃꯤꯌꯥꯝꯗ ꯇꯥꯕ ꯎꯕ ꯐꯪꯍꯟꯕꯤꯈꯤꯕ ꯄꯥꯎꯃꯤ ꯏꯆꯤꯜ ꯏꯅꯥꯎ ꯈꯨꯗꯤꯡꯃꯛꯄꯨ ꯍꯔꯥꯎ ꯇꯌꯥꯝꯕ ꯐꯣꯡꯗꯣꯛꯇꯨꯅ ꯊꯥꯒꯠꯄ ꯐꯣꯡꯗꯣꯛꯆꯔꯤ꯫ ꯂꯨꯞꯀꯤ 48ꯁꯨꯕ ꯃꯄꯣꯛ ꯀꯨꯝꯑꯣꯟ ꯊꯧꯔꯝ ꯑꯁꯤ Central Headquarters, CHQ, General Headquarters, GHQ, 707 Mobile Battalion, Base Area 1, Base Area 3, Base Area 4, Tactical Headquarters, THQ, Training Centre, TC, Transit Camp, Mobile Battalion 01 ꯑꯃꯗꯤ ꯃꯣꯕꯥꯏꯜ ꯕꯇꯥꯂꯤꯌꯟ 02ꯅꯆꯤꯡꯕ ꯇꯣꯉꯥꯟ ꯇꯣꯉꯥꯟꯕ ꯃꯐꯝꯁꯤꯡꯗ ꯄꯥꯡꯊꯣꯛꯈꯤ ꯍꯥꯏꯔꯤ꯫ ꯁꯤꯂꯣꯡꯒꯤ ꯃꯅꯤꯄꯨꯔ ꯔꯥꯖꯕꯥꯔꯤ ꯊꯨꯒꯥꯏꯕꯗ ꯀꯅꯥꯃꯠꯇꯅ ꯈꯪꯍꯧꯗ꯭ꯔꯕꯔꯥ? ꯑꯗꯨꯉꯩ ꯀꯨꯝꯖꯥ 1949ꯒꯤ ꯁꯦꯞꯇꯦꯝꯕꯔ 21ꯗ ꯁꯤꯂꯣꯡꯗ ꯈꯨꯌꯦꯛ ꯄꯤꯅꯈꯤꯕ ꯃꯅꯤꯄꯨꯔ ꯃꯥꯔꯖꯔ ꯑꯦꯒ꯭ꯔꯤꯃꯦꯟꯠ ꯈꯛꯇꯒꯤ ꯋꯥꯐꯝ ꯅꯠꯇꯅ ꯃꯦꯘꯥꯂꯌꯗ ꯆꯍꯤ ꯀꯌꯥꯒꯤ ꯃꯃꯥꯡꯗꯒꯤ ꯂꯩꯔꯛꯈꯤꯕ ꯃꯅꯤꯄꯨꯔ ꯔꯥꯖꯕꯥꯔꯤꯒꯤ ꯑꯔꯤꯕ ꯕꯤꯜꯗꯤꯡꯕꯨ ꯊꯨꯒꯥꯏꯕꯗ ꯃꯅꯤꯄꯨꯔ ꯂꯩꯉꯥꯛꯀꯤ ꯌꯥꯎꯅ ꯁ꯭ꯇꯦꯠ ꯑꯁꯤꯒꯤ ꯃꯤꯑꯣꯏ ꯑꯃꯠꯇꯅ ꯃꯥꯡꯖꯧꯅꯅ ꯈꯪꯍꯧꯗꯕ꯭ꯔꯥ ꯍꯥꯏꯕꯒꯤ ꯋꯥꯍꯪ ꯊꯣꯔꯛꯂꯤ꯫ ꯄꯥꯎꯆꯦ ꯑꯁꯤꯅ ꯊꯥꯖꯕ ꯌꯥꯕ ꯃꯐꯝꯗꯒꯤ ꯐꯪꯕ ꯄꯥꯎꯅ ꯍꯥꯏꯕꯗ, ꯁꯤꯂꯣꯡꯗ ꯊꯨꯒꯥꯏꯈ꯭ꯔꯤꯕ ꯃꯅꯤꯄꯨꯔꯒꯤ ꯔꯥꯖꯕꯥꯔꯤ ꯑꯁꯤ ꯃꯅꯤꯄꯨꯔ ꯂꯩꯉꯥꯛꯀꯤ ꯑꯥꯔꯠ ꯑꯦꯟ ꯀꯜꯆꯔ ꯂꯣꯏꯁꯪꯒꯤ ꯃꯤꯠꯌꯦꯡ ꯃꯈꯥꯗ ꯂꯩꯔꯛꯈꯤꯕꯅꯤ ꯍꯥꯏꯔꯤ꯫ ꯑꯗꯨꯕꯨ ꯀꯔꯤ ꯀꯔꯝꯕ ꯃꯔꯝꯒꯤꯗꯃꯛ ꯑꯔꯤꯕ ꯃꯅꯤꯄꯨꯔꯒꯤ ꯔꯥꯖꯕꯥꯔꯤ ꯑꯁꯤ ꯊꯨꯒꯥꯏꯈꯤꯕꯅꯣ ꯍꯥꯏꯕꯒꯤ ꯃꯔꯝ ꯑꯣꯐꯤꯁꯤꯌꯦꯜ ꯑꯣꯏꯅ ꯈꯪꯗ꯭ꯔꯤ꯫ ꯍꯧꯖꯤꯛ ꯃꯈꯥ ꯇꯥꯕ ꯄꯥꯎ ꯄꯤꯖꯔꯤ꯫ ꯒꯕꯔꯅꯔꯅ ꯂꯨꯆꯤꯡꯗꯨꯅ ꯔꯥꯖ ꯚꯕꯟꯗ ꯍꯤꯗꯥꯛ ꯃꯅꯥꯒꯤ ꯄꯣꯠꯂꯝꯁꯤꯡ ꯁꯤꯖꯤꯟꯅꯗꯅꯕ ꯋꯥꯁꯛ ꯂꯧꯈ꯭ꯔꯦ꯫ ꯒꯕꯔꯅꯔ A.K. ꯚꯜꯂꯥꯅ ꯉꯁꯤ ꯔꯥꯖ ꯚꯕꯟꯗ State Level Tobacco Free Youth Campaign 3.0 ꯍꯧꯗꯣꯛꯈ꯭ꯔꯦ꯫ ꯊꯧꯔꯝ ꯑꯁꯤ ꯃꯅꯤꯄꯨꯔꯒꯤ National Health Mission, National Tobacco Control Programꯒꯤ ꯃꯈꯥꯗ ꯍꯦꯜꯊ ꯁꯥꯔꯚꯤꯁꯦꯁ ꯂꯣꯏꯁꯪꯒ ꯈꯨꯠꯁꯝꯅꯗꯨꯅ ꯁꯤꯟꯕꯅꯤ꯫ ꯀꯦꯝꯄꯦꯟ ꯑꯁꯤꯒꯤ ꯃꯅꯨꯡ ꯆꯟꯅ ꯒꯕꯔꯅꯔꯅ ꯂꯨꯆꯤꯡꯗꯨꯅ ꯁꯔꯨꯛ ꯌꯥꯈꯤꯕꯁꯤꯡꯒ ꯄꯨꯟꯅ ꯍꯤꯗꯥꯛ ꯃꯅꯥꯒꯤ ꯄꯣꯠꯂꯝꯁꯤꯡ ꯁꯤꯖꯤꯟꯅꯒꯨꯝꯁꯤ ꯍꯥꯏꯕꯒꯤ ꯋꯥꯁꯛ ꯂꯧꯃꯤꯟꯅꯈꯤ꯫ ꯊꯧꯔꯝ ꯑꯁꯤꯗ ꯒꯕꯔꯅꯔꯒꯤ ꯁꯦꯀ꯭ꯔꯦꯇꯔꯤꯁꯨ ꯑꯣꯏꯔꯤꯕ ꯍꯦꯜꯊꯀꯤ ꯀꯃꯤꯁꯅꯔ ꯁꯨꯃꯟ ꯁꯤꯡ, ꯐꯦꯃꯤꯂꯤ ꯋꯦꯜꯐꯤꯌꯔ ꯑꯃꯁꯨꯡ IPRꯒꯤ ꯗꯤꯔꯦꯛꯇꯔꯁꯤꯡ, ꯁꯣꯁꯤꯌꯦꯜ ꯋꯦꯜꯐꯤꯌꯔ, ꯏꯟꯐꯣꯔꯃꯦꯁꯟꯒꯤ ꯇꯦꯛꯅꯣꯂꯣꯖꯤ, ꯍꯣꯝ ꯑꯃꯁꯨꯡ ꯄꯨꯂꯤꯁ ꯌꯥꯎꯅ ꯂꯣꯏꯁꯪ ꯀꯌꯥꯒꯤ ꯑꯣꯐꯤꯁꯤꯌꯦꯜꯁꯤꯡꯅ ꯁꯔꯨꯛ ꯌꯥꯈꯤ꯫ ꯀꯦꯝꯄꯦꯟ ꯑꯁꯤ ꯅꯨꯃꯤꯠ 6ꯅꯤ ꯆꯨꯞꯅ ꯆꯠꯊꯒꯅꯤ ꯍꯥꯏꯔꯗꯨꯅ ꯃꯁꯤꯒꯤ ꯃꯅꯨꯡꯗ ꯍꯤꯗꯥꯛ ꯃꯅꯥ ꯁꯤꯖꯤꯟꯅꯕꯅ ꯃꯤꯑꯣꯏꯕꯒꯤ ꯍꯛꯆꯥꯡꯗ ꯁꯣꯟꯕꯁꯤꯡ ꯃꯤꯌꯥꯝꯗ ꯈꯪꯍꯟꯒꯅꯤ꯫ ꯇꯣꯕꯦꯀꯣ ꯐ꯭ꯔꯤ ꯑꯦꯖꯨꯀꯦꯁꯟ, ꯉꯥꯛꯄꯤꯒꯅꯤ, ꯇꯣꯕꯦꯀꯣ ꯐ꯭ꯔꯤ ꯑꯦꯖꯨꯀꯦꯁꯅꯦꯜ ꯏꯟꯁꯇꯤꯇ꯭ꯌꯨꯠꯁꯤꯡꯒꯤ ꯃꯁꯤꯡ ꯌꯥꯝꯈꯠꯍꯟꯒꯅꯤ, ꯍꯤꯗꯥꯛ ꯃꯅꯥ ꯁꯤꯖꯤꯟꯅꯗꯕ ꯈꯨꯡꯒꯪ ꯂꯩꯍꯟꯒꯅꯤ ꯑꯃꯁꯨꯡ Cigarette and Other Tobacco Product and ꯀꯣꯠꯄꯥ 2003 ꯑꯃꯁꯨꯡ Prohibition of Electronic Cigarettes Act, PECA, 2019ꯒꯤ ꯄ꯭ꯔꯣꯕꯤꯖꯟꯁꯤꯡ ꯄꯥꯛ ꯁꯟꯅ ꯆꯠꯍꯟꯕꯒ ꯂꯣꯏꯅꯅ ꯁꯣꯁꯤꯌꯦꯜ ꯃꯤꯗꯤꯌꯥꯒꯤ ꯈꯨꯠꯊꯥꯡꯗ ꯈꯪꯍꯟꯅꯕꯁꯨ ꯍꯣꯠꯅꯒꯅꯤ ꯍꯥꯏꯔꯤ꯫ ꯀꯦꯝꯄꯦꯟ ꯑꯁꯤꯕꯨ ꯍꯧꯗꯣꯛꯈꯤꯕ ꯒꯕꯔꯅꯔꯅ ꯗꯤꯁꯇ꯭ꯔꯤꯛ ꯄꯨꯝꯅꯃꯛꯇ ꯂꯩꯔꯤꯕ ꯃꯔꯤ ꯂꯩꯅꯕ ꯑꯣꯐꯤꯁꯤꯌꯦꯜꯁꯤꯡꯅ ꯀꯦꯝꯄꯦꯟ ꯑꯁꯤꯕꯨ ꯍꯦꯟꯅ ꯃꯥꯏ ꯄꯥꯛꯍꯟꯅꯕ ꯄꯥꯎꯇꯥꯛ ꯄꯤꯈꯤ ꯍꯥꯏꯔꯤ꯫ ꯀꯛꯆꯤꯡꯒꯤ ꯕꯐꯦꯂꯣ ꯐꯥꯔꯝꯒꯤ ꯆꯤꯡ ꯀꯛꯐꯝ ꯇꯨꯔꯦꯜ ꯑꯃꯁꯨꯡ ꯆꯥꯡꯁꯥꯡ ꯆꯤꯡꯗꯒꯤ ꯌꯥꯝꯂꯕ ꯈꯨꯠꯁꯨ ꯈꯨꯠꯂꯥꯏꯁꯤꯡ ꯐꯥꯒꯠꯂꯦ꯫ ꯄꯨꯂꯤꯁ ꯀꯟꯇ꯭ꯔꯣꯜ ꯔꯨꯝꯅ ꯉꯁꯤ ꯅꯨꯃꯤꯗꯥꯡ ꯊꯣꯔꯛꯄ ꯆꯦꯔꯣꯜ ꯑꯃꯗ ꯁꯦꯀ꯭ꯌꯨꯔꯤꯇꯤ ꯐꯣꯔꯁꯅ ꯉꯁꯤ ꯀꯛꯆꯤꯡ PSꯅ ꯀꯣꯜꯂꯤꯕ ꯕꯐꯦꯂꯣ ꯐꯥꯔꯝꯒꯤ ꯆꯤꯡ ꯀꯛꯐꯝ ꯇꯨꯔꯦꯜ ꯑꯃꯁꯨꯡ ꯁꯒꯣꯜꯃꯥꯡ PSꯅ ꯀꯣꯜꯂꯤꯕ ꯆꯥꯡꯁꯥꯡ ꯆꯤꯡꯒꯤ ꯑꯦꯔꯤꯌꯥꯗꯒꯤ ꯌꯥꯝꯂꯕ ꯈꯨꯠꯁꯨ ꯈꯨꯠꯂꯥꯏꯁꯤꯡ ꯔꯤꯀꯣꯚꯔ ꯇꯧꯔꯦ ꯍꯥꯏꯔꯤ꯫ ꯆꯦꯔꯣꯜ ꯑꯁꯤꯒꯤ ꯃꯇꯨꯡ ꯏꯟꯅ ꯆꯤꯡ ꯀꯛꯐꯝ ꯇꯨꯔꯦꯜꯗꯒꯤ ꯐꯥꯒꯠꯂꯕꯁꯤꯡ ꯃꯔꯨ ꯌꯥꯎꯗꯕ ꯃꯦꯒꯥꯖꯤꯟꯒ ꯀꯣꯟꯅꯕ AK ꯘꯥꯇꯛ ꯔꯥꯏꯐꯜ ꯑꯃ, ꯑꯍꯥꯡꯕ ꯃꯦꯒꯥꯖꯤꯟꯒ ꯀꯣꯟꯅꯕ G3 rifle ꯑꯃ, ꯁꯦꯝꯗꯣꯛꯂꯕ ꯁꯤꯡꯒꯜ ꯕꯦꯔꯦꯜ ꯔꯥꯏꯐꯜ ꯑꯃ, ꯕꯣꯜꯠ ꯑꯦꯛꯁꯟ ꯁꯤꯡꯒꯜ ꯕꯦꯔꯦꯜ ꯃꯔꯤ, ꯏꯟꯁꯥꯁ LMGꯒꯤ ꯑꯍꯥꯡꯕ ꯃꯦꯒꯥꯖꯤꯟ ꯑꯅꯤ, ꯏꯟꯁꯥꯁ ꯔꯥꯏꯐꯜꯒꯤ ꯑꯍꯥꯡꯕ ꯃꯦꯒꯥꯖꯤꯟ ꯑꯃ, SMGꯒꯤ ꯑꯍꯥꯡꯕ ꯃꯦꯒꯥꯖꯤꯟ ꯑꯃ, 51 ML mortar bomb ꯑꯃ, ꯗꯤꯇꯣꯅꯦꯇꯔ ꯑꯃꯁꯨꯡ ꯔꯤꯡꯒ ꯀꯣꯟꯅꯕ ꯍꯦꯟ ꯒ꯭ꯔꯦꯅꯦꯗ ꯑꯃ, ꯄꯣꯝꯄꯤ ꯑꯦꯛꯁꯄ꯭ꯂꯣꯁꯤꯚ ꯑꯅꯤ, ꯇꯣꯉꯥꯟ ꯇꯣꯉꯥꯟꯕ ꯅꯣꯡꯃꯩꯒꯤ ꯃꯔꯨ 60, ꯇꯤꯌꯥꯔ ꯁ꯭ꯃꯣꯛ ꯁꯦꯜ ꯑꯅꯤ, ꯕꯥꯎꯐꯦꯡ ꯍꯦꯟꯁꯦꯠ ꯑꯅꯤ, ꯍꯦꯜꯃꯦꯠ ꯑꯅꯤ, BPJ ꯀꯤꯠ ꯑꯃ, ꯃꯦꯒꯥꯖꯤꯟ ꯄꯥꯎꯆ ꯑꯅꯤ, ꯄꯤꯁꯇꯣꯜꯒꯤ ꯍꯣꯜꯁꯇꯔ ꯑꯃ, ꯇꯦꯛꯅꯤꯀꯦꯜ ꯈꯣꯡꯎꯞ ꯄꯤꯌꯥꯔ ꯑꯃꯅꯤ ꯍꯥꯏꯔꯤ꯫ ꯑꯗꯨꯒ ꯆꯤꯡꯁꯥꯡ ꯆꯤꯡꯒꯤ ꯑꯦꯔꯤꯌꯥꯗꯒꯤ ꯐꯥꯒꯠꯂꯛꯈꯤꯕꯁꯤꯡꯅ ꯁꯤꯡꯒꯜ ꯕꯦꯔꯦꯜ ꯑꯅꯤ, ꯗꯕꯜ ꯕꯦꯔꯦꯜ ꯑꯃ, ꯁꯣꯠ ꯒꯟ ꯁꯤꯡꯒꯜ ꯕꯦꯔꯦꯜ ꯑꯃ, ꯃꯦꯒꯥꯖꯤꯟ ꯌꯥꯎꯗꯕ ꯀꯟꯇ꯭ꯔꯤꯃꯦꯠ ꯀꯝꯕꯥꯏꯟ ꯑꯃ, .32ꯒꯤ ꯀꯟꯇ꯭ꯔꯤꯃꯦꯠ ꯄꯤꯁꯇꯣꯜ ꯑꯃ, 9 MM ꯀꯔꯕꯥꯏꯟꯒꯤ ꯑꯍꯥꯡꯕ ꯃꯦꯒꯥꯖꯤꯟ ꯑꯃ, ꯇꯣꯉꯥꯟ ꯇꯣꯉꯥꯟꯕ ꯅꯣꯡꯃꯩꯒꯤ ꯃꯔꯨ 34, ꯑꯦꯟꯇꯤ ꯔꯥꯏꯑꯣꯠ ꯀꯥꯔꯇ꯭ꯔꯤꯖ ꯃꯉꯥ, ꯀꯦꯃꯣꯐ꯭ꯂꯦꯖ ꯍꯦꯜꯃꯦꯠ ꯑꯃ, ꯕꯨꯂꯦꯠ ꯄ꯭ꯔꯨꯐ ꯑꯣꯏꯅ ꯁꯤꯖꯤꯟꯅꯕ ꯑꯥꯏꯔꯟ ꯄ꯭ꯂꯦꯠ ꯑꯃ ꯑꯃꯁꯨꯡ ꯕꯨꯂꯦꯠ ꯄ꯭ꯔꯨꯐ ꯖꯦꯀꯦꯠ ꯑꯃꯅꯤ ꯍꯥꯏꯔꯤ꯫ ꯍꯧꯖꯤꯛ ꯃꯈꯥ ꯇꯥꯕ ꯄꯥꯎ ꯄꯤꯖꯔꯤ꯫ ꯑꯐꯕ ꯁ꯭ꯀꯨꯜꯅꯤ ꯍꯥꯏꯒꯦ ꯍꯥꯏꯔꯕꯗꯤ ꯃꯍꯩꯔꯣꯏꯁꯤꯡꯕꯨ ꯃꯁꯥꯒ ꯆꯥꯟꯅꯕ ꯍꯤꯔꯝꯗ ꯃꯤꯊꯣꯏ ꯃꯤꯍꯦꯟꯕ ꯑꯣꯏꯍꯟꯕ ꯉꯝꯒꯗꯕꯅꯤ꯫ ꯄ꯭ꯔꯕꯤꯟ꯫ ꯃꯅꯤꯄꯨꯔꯒꯨꯝꯕ ꯄꯤꯛꯂꯕ ꯂꯝꯗꯝꯁꯤꯗ ꯁ꯭ꯀꯨꯜꯁꯤꯡꯅ ꯄꯣꯖꯤꯁꯟ ꯍꯣꯜꯗꯔꯁꯤꯡ, IAS, doctor, ꯏꯟꯖꯤꯅꯤꯌꯥꯔꯅꯆꯤꯡꯕ ꯈꯔ ꯄꯨꯊꯣꯛꯂꯒ ꯑꯐꯕ ꯁ꯭ꯀꯨꯜꯅꯤ ꯍꯥꯏꯅ ꯍꯦꯛꯇ ꯍꯥꯏꯕ ꯌꯥꯔꯣꯏ꯫ ꯑꯐꯕ ꯁ꯭ꯀꯨꯜꯅꯤ ꯍꯥꯏꯕ ꯇꯥꯔꯒꯗꯤ ꯂꯦꯝꯍꯧꯔꯤꯕ ꯃꯍꯩꯔꯣꯏꯁꯤꯡꯁꯨ ꯃꯁꯥ ꯃꯁꯥꯒ ꯆꯥꯟꯅꯕ ꯍꯩꯅꯖꯕ ꯍꯤꯔꯝ ꯀꯌꯥꯗ ꯃꯤꯊꯣꯏ ꯃꯤꯍꯦꯟꯕ ꯉꯝꯂꯕ ꯃꯇꯝꯗꯨꯗ ꯑꯐꯕ ꯁ꯭ꯀꯨꯜꯅꯤ ꯍꯥꯏꯒꯗꯕꯅꯤ꯫ ꯃꯍꯩꯔꯣꯏ ꯑꯇꯩꯅ ꯀꯉꯥꯎꯅꯗꯨꯅ ꯂꯩꯕ ꯖꯣꯕ ꯁꯤꯀꯔꯁꯤꯡ ꯑꯣꯏꯔꯕ ꯑꯃꯗꯤ ꯐꯠꯇꯕ ꯂꯝꯕꯤꯗ ꯆꯠꯈ꯭ꯔꯕꯗꯤ ꯈꯨꯟꯅꯥꯏꯁꯤꯗ ꯑꯃꯥꯡꯕ ꯀꯌꯥ ꯄꯨꯔꯛꯀꯗꯧꯔꯤꯕꯅꯤ ꯍꯥꯏꯅ Minority Affairs, OBC and SC ꯑꯃꯗꯤ ꯌꯥꯁꯀꯤ ꯁꯦꯀ꯭ꯔꯦꯇꯔꯤ ꯅꯥꯎꯔꯦꯝ ꯄ꯭ꯔꯕꯤꯟ IASꯅ ꯉꯁꯤ ꯐꯣꯡꯗꯣꯔꯛꯂꯤ꯫ ꯋꯥꯐꯝꯁꯤꯡ ꯑꯁꯤ ꯃꯅꯤꯄꯨꯔꯒꯤ ꯈꯥ ꯃꯥꯏꯀꯩꯗꯒꯤ ꯑꯣꯏꯅ ꯉꯜꯂꯤꯉꯩ ꯃꯇꯝꯗꯒꯤ ꯍꯧꯅ ꯑꯐꯕ ꯃꯍꯩꯔꯣꯏ ꯀꯌꯥ ꯄꯨꯊꯣꯛꯄꯗ ꯃꯃꯤꯡ ꯂꯩꯔꯕ ꯁ꯭ꯀꯨꯜ ꯑꯣꯏꯗꯨꯅ ꯂꯥꯛꯂꯤꯕ ꯀꯛꯆꯤꯡ ꯋꯥꯏꯔꯤ ꯄꯟꯖꯥꯎ ꯄꯂꯨꯡꯒꯤ ꯄꯗꯃꯔꯠꯅ ꯏꯪꯂꯤꯁ ꯁ꯭ꯀꯨꯜ ꯀꯛꯆꯤꯡꯒꯤ ꯆꯍꯤ 50 ꯁꯨꯔꯛꯄꯒꯤ ꯁꯅꯥ ꯐꯨꯗꯣꯡꯕ ꯊꯧꯔꯝꯗ ꯑꯊꯣꯏꯕ ꯃꯤꯊꯨꯡ ꯑꯣꯏꯅ ꯁꯔꯨꯛ ꯌꯥꯗꯨꯅ ꯃꯍꯥꯛꯅ ꯐꯣꯡꯗꯣꯛꯈꯤꯕꯅꯤ꯫ ꯅꯨꯃꯤꯠ ꯍꯨꯝꯅꯤ ꯆꯨꯞꯅ ꯁ꯭ꯀꯨꯜꯁꯤꯒꯤ ꯃꯤꯄꯨꯜ ꯁꯪꯗ ꯄꯥꯡꯊꯣꯛꯀꯗꯕ ꯊꯧꯔꯝꯁꯤꯒ ꯃꯔꯤ ꯂꯩꯅꯅ ꯄ꯭ꯔꯕꯤꯟꯅ ꯃꯈꯥ ꯇꯥꯅ ꯍꯥꯏꯈꯤꯕꯗ, ꯂꯝꯗꯝꯁꯤꯗ ꯂꯩꯔꯤꯕ ꯁ꯭ꯀꯨꯜꯁꯤꯡꯁꯨ ꯁ꯭ꯀꯨꯜꯗꯨꯗ ꯇꯝꯂꯤꯕ ꯃꯍꯩꯔꯣꯏꯁꯤꯡꯗꯨꯒꯤ ꯃꯁꯥ ꯃꯁꯥꯗ ꯄꯤꯊꯣꯛꯇꯨꯅ ꯌꯥꯎꯔꯛꯂꯕ ꯃꯇꯤꯛ ꯃꯌꯥꯏꯁꯤꯡꯗꯨ ꯈꯪꯗꯣꯛꯇꯨꯅ ꯑꯐꯕ ꯑꯆꯨꯝꯕ ꯂꯝꯕꯤꯗ ꯂꯝꯖꯤꯡꯗꯨꯅ ꯍꯣꯠꯅꯒꯗꯕꯅꯤ꯫ ꯂꯣꯏꯅꯅ ꯂꯝꯕꯤꯗꯨꯗ ꯃꯤꯊꯣꯏ ꯃꯤꯍꯦꯟꯕ ꯑꯣꯏꯍꯟꯅꯕ ꯂꯝꯇꯥꯛꯄꯤꯒꯗꯕꯅꯤ꯫ ꯃꯍꯩꯔꯣꯏꯁꯤꯡꯅꯁꯨ ꯃꯈꯣꯏꯅ ꯄꯥꯝꯖꯔꯤꯕ, ꯍꯩꯅꯖꯔꯤꯕ ꯂꯝꯕꯤꯗꯨꯗ ꯈꯥꯡꯕ ꯀꯟꯅ ꯂꯦꯞꯄ ꯂꯩꯇꯅ ꯍꯣꯠꯅꯔꯕꯗꯤ ꯁꯣꯏꯗꯅ ꯃꯥꯏ ꯄꯥꯛꯄ ꯉꯝꯒꯅꯤ ꯍꯥꯏꯈꯤ꯫ ꯂꯝꯂꯛꯀꯤ ꯁꯥ ꯎꯆꯦꯛ ꯉꯥꯛꯄꯤ ꯁꯦꯟꯕꯤꯕ ꯑꯃꯗꯤ ꯎꯃꯪ ꯌꯣꯛꯈꯠꯇꯨꯅ ꯊꯝꯅꯕ ꯍꯣꯠꯅꯕꯁꯤ ꯃꯤꯑꯣꯏꯕꯒꯤ ꯊꯧꯗꯥꯡꯅꯤ꯫ ꯒꯕꯔꯅꯔ꯫ ꯂꯝꯂꯛꯀꯤ ꯁꯥ ꯎꯆꯦꯛꯁꯤꯡ ꯉꯥꯛꯄꯤ ꯁꯦꯟꯕꯤꯕ ꯑꯃꯗꯤ ꯎꯃꯪ ꯌꯣꯛꯈꯠꯇꯨꯅ ꯃꯥꯂꯦꯝꯒꯤ ꯐꯤꯕꯝ ꯀꯥꯏꯍꯟꯗꯅ ꯊꯝꯅꯕ ꯍꯣꯠꯅꯕ ꯍꯥꯏꯕꯁꯤ ꯃꯤꯑꯣꯏꯕ ꯑꯩꯈꯣꯏꯒꯤ ꯊꯧꯗꯥꯡꯅꯤ ꯍꯥꯏꯅ ꯃꯅꯤꯄꯨꯔꯒꯤ ꯒꯕꯔꯅꯔ ꯑꯖꯌ ꯀꯨꯃꯥꯔ ꯚꯜꯂꯥꯅ ꯐꯣꯡꯗꯣꯛꯈ꯭ꯔꯦ꯫ ꯋꯥꯐꯝ ꯑꯁꯤ ꯃꯅꯤꯄꯨꯔ ꯂꯩꯉꯥꯛꯀꯤ ꯐꯣꯔꯦꯁ ꯂꯣꯏꯁꯪꯅ ꯁꯤꯟꯗꯨꯅ ꯍ꯭ꯌꯨꯃꯦꯟ ꯋꯥꯏꯜꯗꯂꯥꯏꯐ ꯀꯣ-ꯑꯦꯛꯖꯤꯁꯇꯦꯟꯁ ꯍꯥꯏꯕ ꯊꯤꯝꯗ ꯆꯌꯣꯜ ꯑꯃ ꯆꯨꯞꯅ ꯊꯥ ꯑꯁꯤꯒꯤ 2ꯗꯒꯤ 8 ꯐꯥꯎꯕ ꯆꯠꯊꯔꯛꯈꯤꯕ 71ꯁꯨꯕ ꯋꯥꯏꯜꯗꯂꯥꯏꯐ ꯋꯤꯛꯀꯤ ꯒ꯭ꯔꯥꯟ ꯐꯤꯅꯥꯂꯦ ꯉꯁꯤ ꯁꯤꯇꯤ ꯀꯟꯚꯦꯟꯁꯟꯗ ꯄꯥꯡꯊꯣꯛꯄꯗ ꯒꯕꯔꯅꯔ ꯅ ꯑꯊꯣꯏꯕ ꯃꯤꯊꯨꯡ ꯑꯣꯏꯅ ꯁꯔꯨꯛ ꯌꯥꯈꯤꯕꯗ ꯐꯣꯡꯗꯣꯛꯈꯤꯕꯅꯤ꯫ ꯊꯧꯔꯝꯁꯤꯗ Forest Resources and Assessment and Monitoring System, FRAMS ꯁꯨ ꯂꯣꯟꯆ ꯇꯧꯈꯤ ꯑꯃꯗꯤ ꯋꯥꯏꯜꯗꯂꯥꯏꯐ ꯋꯤꯛꯀ ꯃꯔꯤ ꯂꯩꯅꯅ ꯄꯥꯡꯊꯣꯛꯄ ꯑꯦꯁꯦ ꯑꯃꯗꯤ ꯄꯦꯟꯇꯤꯡ ꯀꯝꯄꯤꯇꯤꯁꯟꯅꯆꯤꯡꯕꯗ ꯃꯀꯣꯛ ꯃꯊꯪ ꯇꯥꯈ꯭ꯔꯕ ꯃꯍꯩꯔꯣꯏꯁꯤꯡꯗ ꯃꯅꯥ ꯃꯊꯨꯝ ꯌꯦꯟꯊꯣꯛꯄꯒ ꯂꯣꯏꯅꯅ ꯂꯝꯂꯛꯀꯤ ꯁꯥ ꯎꯆꯦꯛ ꯀꯟꯕꯗ ꯑꯆꯧꯕ ꯊꯧꯗꯥꯡ ꯂꯧꯔꯤꯕ NGO ꯑꯃꯗꯤ ꯂꯅꯥꯏ ꯃꯤꯑꯣꯏꯁꯤꯡꯕꯨꯁꯨ ꯁꯦꯜ, ꯁꯥꯏꯇꯦꯁꯟ ꯑꯃꯗꯤ ꯁꯥꯔꯇꯤꯐꯤꯀꯦꯠ ꯄꯤꯗꯨꯅ ꯄꯨꯛꯅꯤꯡ ꯊꯧꯒꯠꯈꯤ꯫ ꯏꯝꯄ꯭ꯂꯣꯌꯤꯁꯤꯡꯕꯨ ꯅꯣꯡꯃꯗ ꯄꯨꯡ 12 ꯊꯕꯛ ꯁꯨꯍꯟꯕꯒꯤ ꯊꯧꯁꯤꯜ ꯍꯟꯗꯣꯛꯄꯤꯌꯨ, ꯇ꯭ꯔꯦꯗ ꯌꯨꯅꯤꯌꯟ꯫ ꯏꯝꯄ꯭ꯂꯣꯌꯤꯁꯤꯡꯕꯨ ꯅꯣꯡꯃꯗ ꯄꯨꯡ 12 ꯊꯕꯛ ꯁꯨꯍꯟꯕꯒꯤ ꯊꯧꯁꯤꯜ ꯈꯨꯗꯛꯇ ꯍꯟꯗꯣꯛꯎ, ꯅꯤꯄꯥꯟꯁꯨꯕ ꯄꯦ ꯀꯃꯤꯁꯟ ꯑꯊꯨꯕꯗ ꯁꯦꯝꯃꯨ ꯍꯥꯏꯅ All India Trade Union Congress ꯃꯅꯤꯄꯨꯔꯒꯤ ꯁꯦꯀ꯭ꯔꯦꯇꯔꯤ Kh. ꯁꯃꯨꯉꯧꯒꯤ ꯆꯦꯔꯣꯜ ꯑꯃꯅ ꯐꯣꯡꯗꯣꯔꯛꯂꯤ꯫ MP ꯁꯅꯥꯖꯥꯎꯕ ꯊꯧꯔꯝꯁꯤꯡꯗ ꯁꯔꯨꯛ ꯌꯥꯕ ꯉꯝꯂꯣꯏꯗꯧꯔꯤ꯫ ꯔꯥꯖ꯭ꯌ ꯁꯚꯥꯗ MP ꯑꯣꯏꯔꯤꯕ ꯁꯅꯥꯖꯥꯎꯕ ꯂꯩꯁꯦꯝꯕꯒꯤ ꯑꯣꯐꯤꯁꯅ ꯊꯥꯗꯣꯔꯛꯄ ꯆꯦꯔꯣꯜꯅ ꯐꯣꯡꯗꯣꯔꯛꯄꯗ, MP ꯁꯅꯥꯖꯥꯎꯕ ꯗꯦꯡꯒꯤ ꯐꯤꯚꯔꯅ ꯅꯥꯗꯨꯅ ꯂꯩꯕꯅ ꯃꯔꯝ ꯑꯣꯏꯔꯒ ꯃꯇꯝ ꯈꯔꯗꯤ ꯁꯣꯁꯤꯌꯦꯜ ꯀꯃꯤꯠꯃꯦꯟꯠ, ꯃꯤꯐꯝ ꯅꯠꯇ꯭ꯔꯒ ꯄꯕ꯭ꯂꯤꯛ ꯏꯚꯦꯟꯠꯁꯤꯡꯗ ꯁꯔꯨꯛ ꯌꯥꯕ ꯉꯝꯂꯣꯏꯗꯧꯔꯤ꯫ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯗꯤ ꯂꯩꯉꯥꯛꯀꯤ ꯗꯤꯄꯥꯔꯠꯃꯦꯟꯠꯁꯤꯡꯅ MP ꯐꯤꯕꯝ ꯑꯁꯤ ꯌꯦꯡꯗꯨꯅ ꯊꯧꯔꯝꯁꯤꯡꯗ ꯁꯔꯨꯛ ꯌꯥꯅꯕ ꯆꯦꯄꯥꯎ ꯊꯥꯔꯛꯄꯗ ꯆꯦꯄꯥꯎ ꯑꯗꯨ ꯂꯧꯁꯤꯟꯕ ꯉꯝꯗꯕꯒꯤꯗꯃꯛ ꯋꯥꯔꯧꯕꯤꯒꯅꯨ꯫ ꯑꯊꯨꯕ ꯃꯇꯝꯗ ꯁꯣꯏꯗꯅ ꯁꯔꯨꯛ ꯌꯥꯕ ꯉꯝꯅꯕ ꯍꯣꯠꯅꯒꯅꯤ ꯍꯥꯏꯅ ꯐꯣꯡꯗꯣꯔꯛꯂꯤ꯫ ꯍꯧꯖꯤꯛ ꯃꯈꯥ ꯇꯥꯕ ꯄꯥꯎ ꯄꯤꯖꯔꯤ꯫ ꯒꯕꯔꯅꯔꯅ ꯖꯤꯔꯤꯕꯥꯝ ꯈꯣꯡꯁꯥꯡ ꯇꯨꯄꯨꯜ ꯏꯝꯐꯥꯜ ꯔꯦꯜꯋꯦ ꯄ꯭ꯔꯣꯖꯦꯛꯀꯤ ꯄ꯭ꯔꯣꯒ꯭ꯔꯦꯁ ꯔꯤꯚ꯭ꯌꯨ ꯇꯧꯈ꯭ꯔꯦ꯫ ꯒꯕꯔꯅꯔ ꯑꯖꯌ ꯀꯨꯃꯥꯔ ꯚꯜꯂꯥꯅ ꯔꯥꯖ ꯚꯕꯟꯗ ꯃꯤꯐꯝ ꯄꯥꯡꯊꯣꯛꯇꯨꯅ ꯍꯧꯖꯤꯛ ꯍꯧꯖꯤꯛ ꯄꯥꯏꯈꯠꯂꯤꯕ ꯖꯤꯔꯤꯕꯥꯝ ꯈꯣꯡꯁꯥꯡ ꯇꯨꯄꯨꯜ ꯏꯝꯐꯥꯜ ꯔꯦꯜꯋꯦ ꯄ꯭ꯔꯣꯖꯦꯛ ꯑꯁꯤ ꯀꯌꯥ ꯌꯥꯝꯅ ꯈꯨꯃꯥꯡ ꯆꯥꯎꯁꯤꯜꯂꯕꯒꯦ ꯍꯥꯏꯕꯗꯨ ꯔꯤꯚ꯭ꯌꯨ ꯇꯧꯈ꯭ꯔꯦ꯫ ꯃꯤꯐꯝ ꯑꯗꯨꯗ North East Frontier Railway, NFRꯒꯤ ꯑꯣꯐꯤꯁꯤꯌꯦꯜꯁꯤꯡꯅ ꯄ꯭ꯔꯣꯖꯦꯛ ꯑꯁꯤꯒꯤ ꯑꯣꯏꯔꯤꯕ ꯐꯤꯕꯝ ꯑꯃꯁꯨꯡ ꯀꯌꯥ ꯌꯥꯝꯅ ꯈꯨꯃꯥꯡ ꯆꯥꯎꯁꯤꯜꯂꯕꯒꯦ ꯍꯥꯏꯕꯒꯤ ꯃꯇꯥꯡꯗ ꯒꯕꯔꯅꯔꯗ ꯃꯔꯤꯛ ꯆꯨꯝꯅ ꯄꯥꯎꯗꯝꯈꯤꯕꯒ ꯂꯣꯏꯅꯅ ꯄ꯭ꯔꯣꯖꯦꯛ ꯑꯁꯤꯒꯤ ꯃꯔꯤ ꯂꯩꯅꯕ ꯁꯦꯀ꯭ꯌꯨꯔꯤꯇꯤ ꯏꯁꯨ ꯃꯥꯌꯣꯛꯅꯔꯤꯕ ꯈꯨꯗꯣꯡꯆꯥꯗꯕ ꯑꯃꯗꯤ ꯑꯇꯣꯞꯄ ꯃꯦꯇꯔꯁꯤꯡꯒꯤ ꯃꯇꯥꯡꯗ ꯀꯨꯞꯅ ꯈꯟꯅ ꯅꯩꯅꯈꯤ꯫ ꯑꯅꯧꯕ ꯔꯦꯜꯋꯦ ꯂꯥꯏꯟ ꯑꯁꯤꯅ ꯏꯝꯐꯥꯜꯕꯨ ꯅꯦꯁꯅꯦꯜ ꯍꯥꯏꯋꯦ ꯅꯦꯠꯋꯥꯔꯛꯇ ꯀꯅꯦꯛ ꯇꯧꯍꯟꯒꯗꯕꯅꯤ꯫ ꯃꯁꯤꯅ ꯂꯝꯗꯝ ꯑꯁꯤꯒꯤ ꯃꯤꯑꯣꯏꯁꯤꯡꯒꯤ ꯑꯃꯗꯤ ꯄꯣꯠꯂꯝꯁꯤꯡꯒꯤ ꯇ꯭ꯔꯥꯟꯁꯄꯣꯔꯇꯦꯁꯟ ꯀꯣꯁ ꯍꯟꯊꯍꯟꯕꯗ ꯅꯠꯇꯅ ꯀꯅꯦꯛꯇꯤꯕꯤꯇꯤ ꯐꯒꯠꯍꯟꯒꯗꯧꯔꯤꯕꯅꯤ꯫ ꯃꯁꯤꯗ ꯅꯠꯇꯅ ꯄ꯭ꯔꯣꯖꯦꯛ ꯑꯁꯤꯅ ꯂꯝꯗꯝ ꯑꯁꯤꯗ ꯇꯨꯔꯤꯖꯝ ꯐꯒꯠꯍꯟꯒꯅꯤ, ꯏꯟꯗꯁꯇ꯭ꯔꯤ ꯆꯥꯎꯈꯠꯍꯟꯒꯅꯤ, ꯊꯕꯛ ꯐꯪꯕꯒꯤ ꯆꯥꯡ ꯍꯦꯟꯒꯠꯍꯟꯒꯅꯤ ꯑꯃꯁꯨꯡ ꯃꯅꯤꯄꯨꯔꯒꯤ ꯁꯣꯁꯤꯌꯣ ꯏꯀꯣꯅꯣꯃꯤꯛ ꯗꯤꯕꯂꯞꯃꯦꯟꯠꯇ ꯃꯇꯦꯡ ꯄꯥꯡꯒꯅꯤ ꯍꯥꯏꯕꯒꯤ ꯊꯥꯖꯕ ꯂꯩ ꯍꯥꯏꯈꯤ꯫ ꯃꯤꯐꯝ ꯑꯗꯨꯗ Chief Secretary, PCCF, ADGP, law and orderꯅꯆꯤꯡꯕ ꯃꯤꯑꯣꯏꯁꯤꯡꯁꯨ ꯁꯔꯨꯛ ꯌꯥꯈꯤ ꯍꯥꯏꯔꯤ꯫ ꯏꯟꯐ꯭ꯔꯥꯁ꯭ꯇ꯭ꯔꯛꯆꯔ ꯆꯥꯎꯈꯠꯍꯟꯅꯕ ꯄꯥꯏꯈꯠꯄ ꯊꯕꯛꯁꯤꯡꯅ ꯁꯦꯐꯇꯤ ꯑꯃꯗꯤ ꯑꯣꯄꯔꯦꯁꯟ ꯁ꯭ꯄꯤꯗ ꯐꯒꯠꯍꯟꯕ ꯉꯝꯂꯦ꯫ ꯅꯣꯔꯊ ꯏꯁ꯭ꯠ ꯐ꯭ꯔꯟꯇꯤꯌꯔ ꯔꯦꯜꯋꯦ, NFRꯅ ꯑꯋꯥꯡ ꯅꯣꯡꯄꯣꯛꯇ ꯄꯥꯏꯈꯠꯄ ꯑꯆꯧꯕ ꯏꯟꯐ꯭ꯔꯥꯁ꯭ꯇ꯭ꯔꯛꯆꯔꯒꯤ ꯊꯕꯛ ꯊꯧꯔꯝꯁꯤꯡ ꯂꯨꯝꯗꯤꯡ ꯕꯗꯔꯄꯨꯔ ꯍꯤꯜꯁ ꯁꯦꯛꯁꯟꯗ ꯔꯦꯜꯋꯦꯒꯤ ꯁꯦꯐꯇꯤ ꯑꯃꯗꯤ ꯑꯣꯄꯔꯦꯁꯟ ꯁ꯭ꯄꯤꯗ ꯍꯥꯟꯅꯗꯒꯤ ꯁꯔꯨꯛ ꯀꯌꯥ ꯐꯒꯠꯍꯟꯕ ꯉꯝꯂꯦ ꯍꯥꯏꯅ NFRꯒꯤ ꯆꯤꯐ ꯄꯕ꯭ꯂꯤꯛ ꯔꯤꯂꯦꯁꯟ ꯑꯣꯐꯤꯁꯥꯔ ꯀꯄꯤꯖꯝ ꯀꯤꯁꯣꯔ ꯁꯔꯃꯅ ꯐꯣꯡꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ, ꯂꯨꯝꯗꯤꯡ ꯕꯗꯔꯄꯨꯔ ꯍꯤꯜꯁ ꯁꯦꯛꯁꯟ ꯑꯁꯤ ꯏꯟꯗꯤꯌꯥꯟ ꯔꯦꯜꯋꯦꯁꯇ ꯈ꯭ꯋꯥꯏꯗꯒꯤ ꯆꯦꯂꯦꯟꯖꯤꯡ ꯑꯣꯏꯕ ꯇꯦꯔꯦꯟ ꯁꯦꯛꯁꯟ ꯑꯃꯅꯤ꯫ ꯁꯦꯛꯁꯟ ꯑꯁꯤꯗ NFRꯅ ꯏꯟꯐ꯭ꯔꯥꯁ꯭ꯇ꯭ꯔꯛꯆꯔ ꯆꯥꯎꯈꯠꯍꯟꯅꯕ ꯑꯃꯗꯤ ꯔꯦꯜꯋꯦ ꯑꯣꯄꯔꯦꯁꯅꯦꯜ ꯁꯦꯐꯇꯤꯒꯤ ꯌꯦꯡꯗꯨꯅ ꯊꯕꯛ ꯀꯌꯥ ꯄꯥꯏꯈꯠꯇꯨꯅ ꯂꯥꯛꯂꯤ ꯍꯥꯏꯈꯤ꯫ ꯀꯛꯆꯤꯡ ꯅꯥꯏꯠ ꯄ꯭ꯂꯥꯖꯥꯅ ꯅꯤꯉꯣꯜ ꯆꯥꯛꯀꯧꯕ ꯑꯃꯗꯤ ꯗꯤꯋꯥꯂꯤꯒꯤ ꯄꯣꯠꯂꯝꯁꯤꯡ ꯑꯍꯣꯡꯕ ꯃꯃꯜꯗ ꯐꯪꯍꯟꯒꯗꯧꯔꯤ꯫ ꯅꯤꯉꯣꯜ ꯆꯥꯛꯀꯧꯕ ꯑꯃꯗꯤ ꯗꯤꯋꯥꯂꯤ ꯅꯨꯃꯤꯠꯇ ꯆꯪꯗꯕ ꯌꯥꯗ꯭ꯔꯕ ꯄꯣꯠꯂꯝ ꯀꯌꯥ ꯊꯥ ꯑꯁꯤꯒꯤ 19 ꯅꯣꯡꯃꯥꯏꯖꯤꯡ ꯅꯨꯃꯤꯠꯀꯤ ꯅꯨꯃꯤꯗꯥꯡ ꯋꯥꯏꯔꯝ ꯄꯨꯡ 5ꯗꯒꯤ 11 ꯐꯥꯎꯕ ꯀꯛꯆꯤꯡ ꯅꯥꯏꯠ ꯄ꯭ꯂꯥꯖꯥ ꯄꯥꯡꯊꯣꯛꯇꯨꯅ ꯑꯍꯣꯡꯕ ꯃꯃꯜꯗ ꯄꯣꯠ ꯆꯩ ꯀꯌꯥ ꯐꯪꯍꯜꯂꯒꯅꯤ ꯍꯥꯏꯅ ꯀꯛꯆꯤꯡ ꯕꯖꯥꯔ ꯕꯤꯖꯤꯅꯦꯁ ꯋꯦꯜꯐꯤꯌꯔ ꯑꯦꯁꯣꯁꯤꯌꯦꯁꯟ, KBBWAꯒꯤ ꯄ꯭ꯔꯁꯤꯗꯦꯟꯠ Y ꯔꯥꯖꯦꯟꯗ꯭ꯔꯅ ꯐꯣꯡꯗꯣꯔꯛꯂꯤ꯫ ꯉꯁꯤ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯀꯟꯐꯔꯦꯟꯁ ꯍꯣꯜꯗ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯃꯈꯥ ꯇꯥꯗꯨꯅ ꯍꯥꯏ, ꯀꯛꯆꯤꯡꯒꯤ ꯗꯤꯁꯇ꯭ꯔꯤꯛ ꯑꯦꯗꯃꯤꯅꯤꯁꯇ꯭ꯔꯦꯁꯟ, ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯇꯦꯡꯕꯥꯡꯒ ꯂꯣꯏꯅꯅ KBBWAꯅ ꯄꯥꯡꯊꯣꯛꯀꯗꯧꯔꯤꯕ ꯑꯅꯤꯁꯨꯕ ꯀꯛꯆꯤꯡ ꯅꯥꯏꯠ ꯄ꯭ꯂꯥꯖꯥꯒꯤ ꯊꯧꯔꯝꯁꯤꯗ ꯂꯝꯗꯝꯁꯤꯗ ꯄꯨꯊꯣꯛꯄ ꯄꯣꯠꯂꯝ ꯀꯌꯥ ꯌꯣꯜꯍꯧꯕ ꯌꯥꯅꯕ ꯑꯃꯗꯤ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯔꯒ ꯔꯤꯂꯤꯐ ꯀꯦꯝꯞꯁꯤꯡꯗ ꯂꯩꯔꯤꯕ IDPꯁꯤꯡꯅ ꯄꯨꯊꯣꯛꯄ ꯄꯣꯠꯂꯝꯁꯤꯡ ꯌꯣꯜꯍꯧꯅꯕ ꯅꯥꯏꯠ ꯄ꯭ꯂꯥꯖꯥ ꯑꯁꯤ ꯄꯥꯡꯊꯣꯛꯄꯅꯤ꯫ ꯀꯛꯆꯤꯡ ꯅꯥꯏꯠ ꯄ꯭ꯂꯥꯖꯥꯒꯤ ꯊꯧꯔꯝ ꯑꯁꯤ ꯀꯛꯆꯤꯡ ꯀꯩꯊꯦꯜ ꯕꯨꯙꯤꯔꯥꯖ ꯂꯝꯕꯤꯗꯒꯤ ꯀꯛꯆꯤꯡ ꯈꯣꯡꯅꯥꯡ ꯃꯔꯤ ꯐꯥꯡꯕ ꯐꯥꯎꯕꯒꯤ ꯂꯝꯕꯤꯒꯤ ꯅꯥꯀꯜ ꯑꯃꯗ ꯄꯥꯡꯊꯣꯛꯀꯅꯤ꯫ ꯃꯤꯌꯥꯝꯅꯁꯨ ꯄꯥꯡꯊꯣꯛꯀꯗꯧꯔꯤꯕ ꯅꯥꯏꯠ ꯄ꯭ꯂꯥꯖꯥ ꯑꯁꯤꯗ ꯁꯔꯨꯛ ꯌꯥꯗꯨꯅ ꯑꯗꯣꯝ ꯑꯗꯣꯝꯒꯤ ꯃꯊꯧ ꯇꯥꯕ ꯄꯣꯠꯂꯝꯁꯤꯡ ꯑꯍꯣꯡꯕ ꯃꯃꯜꯗ ꯂꯩꯗꯨꯅ ꯈꯨꯗꯣꯡꯆꯥꯕ ꯂꯧꯕꯤꯌꯨ ꯍꯥꯏꯅ ꯑꯄꯤꯜ ꯇꯧꯈꯤ꯫ ꯑꯣꯖꯥ ꯃꯉꯥꯗ ꯇꯤꯆꯔꯁ ꯑꯦꯋꯥꯔꯗ ꯂꯥꯎꯊꯣꯛꯈ꯭ꯔꯦ꯫ ꯂꯤꯁꯤꯄ꯭ꯔꯤꯌꯥ ꯐꯥꯎꯟꯗꯦꯁꯟꯅ ꯗꯦꯃꯣꯀ꯭ꯔꯦꯇꯤꯛ ꯔꯤꯄꯕ꯭ꯂꯤꯛ ꯑꯣꯐ ꯇꯤꯃꯣꯔ ꯂꯦꯁꯇꯦꯒꯤ ꯄ꯭ꯔꯁꯤꯗꯦꯟꯠ ꯑꯣꯏꯔꯤꯕ Nobel Peace Prize laureate Doctor Jose Ramos ꯍꯣꯔꯇꯥꯒꯤ ꯃꯤꯡꯗ ꯄꯤꯕ Jose Ramos Horta Teachers Award 2025 ꯁꯛꯅꯥꯏꯔꯕ ꯑꯣꯖꯥ ꯃꯉꯥꯗ ꯉꯁꯤ ꯊꯧꯕꯥꯜ ꯗꯤꯁꯇ꯭ꯔꯤꯛꯀꯤ ꯁꯝꯔꯥꯝꯗ ꯂꯩꯕ Jose Ramos Horta International Peace Centreꯗ ꯂꯥꯟꯊꯣꯛꯄꯒꯤ ꯊꯧꯔꯝ ꯄꯥꯡꯊꯣꯛꯈ꯭ꯔꯦ ꯍꯥꯏꯔꯤ꯫ ꯑꯦꯋꯥꯔꯗ ꯐꯪꯈ꯭ꯔꯕ ꯁꯛꯅꯥꯏꯔꯕ ꯑꯣꯖꯥꯁꯤꯡ ꯑꯗꯨꯗꯤ ꯀꯨꯝꯕꯤ ꯁꯟꯗꯣꯡ ꯑꯄꯔ ꯄ꯭ꯔꯥꯏꯃꯥꯔꯤ ꯁ꯭ꯀꯨꯜꯒꯤ ꯍꯦꯗꯃꯥꯁꯇꯔꯁꯨ ꯑꯣꯏꯔꯤꯕ ꯅꯦꯁꯅꯦꯜ ꯇꯤꯆꯔꯁ ꯑꯦꯋꯥꯔꯗꯤ Kh ꯏꯟꯗ꯭ꯔꯀꯨꯃꯥꯔ, ꯋꯥꯔꯜ ꯊꯥꯡ ꯇꯥ ꯐꯦꯗꯔꯦꯁꯟꯒꯤ ꯄ꯭ꯔꯁꯤꯗꯦꯟꯠ H Premkumar, ꯅꯣꯉꯥꯗꯥ ꯕꯣꯛꯁꯤꯡ ꯑꯦꯀꯥꯗꯃꯤꯒꯤ ꯕꯣꯛꯁꯤꯡ ꯀꯣꯆ Ph ꯁꯅꯥꯕꯤꯇꯦꯟ, ꯀꯣꯡꯕꯒꯤ ꯂꯥꯏꯀꯣꯟ ꯑꯄꯔ ꯄ꯭ꯔꯥꯏꯃꯥꯔꯤ ꯁ꯭ꯀꯨꯜꯒꯤ ꯍꯦꯗꯃꯥꯁꯇꯔ W ꯒꯣꯕꯤꯅ ꯑꯃꯁꯨꯡ ꯃꯌꯥꯡ ꯏꯝꯐꯥꯜꯒꯤ AMIMYDOꯒꯤ ꯚꯣꯂꯤꯕꯣꯜ ꯀꯣꯆ MM ꯑꯃꯤꯔ ꯍꯨꯁꯦꯟꯅꯤ꯫ ꯐꯥꯎꯟꯗꯦꯁꯟ ꯑꯁꯤꯅ ꯃꯅꯥ ꯑꯁꯤ ꯇꯣꯉꯥꯟ ꯇꯣꯉꯥꯟꯕ ꯑꯣꯖꯥꯒꯤ ꯁꯤꯟꯐꯝꯗ ꯀꯠꯊꯣꯛꯄꯒ ꯂꯣꯏꯅꯅ ꯊꯣꯏꯗꯣꯛ ꯍꯦꯟꯗꯣꯛꯅ ꯈꯨꯟꯅꯥꯏꯁꯤꯗ ꯄꯤꯔꯤꯕ ꯀꯥꯟꯅꯕꯁꯤꯡꯕꯨ ꯑꯋꯥꯡꯕ ꯊꯥꯛꯇ ꯏꯀꯥꯏ ꯈꯨꯝꯅꯕ ꯎꯠꯇꯨꯅ ꯃꯈꯥ ꯇꯥꯅ ꯆꯍꯤ ꯈꯨꯗꯤꯡꯒꯤ ꯄꯤꯒꯅꯤ ꯍꯥꯏꯔꯤ꯫ ꯋꯥꯈꯜ ꯂꯥꯏꯅꯥ ꯅꯥꯔꯕꯗꯤ ꯂꯥꯏ ꯑꯣꯛꯅꯕꯒꯤꯅꯤ, ꯃꯤꯅ ꯁꯦꯝꯖꯤꯟꯕꯗꯒꯤꯅꯤ ꯍꯥꯏꯕ ꯋꯥꯈꯜꯂꯣꯟ ꯊꯥꯗꯣꯛꯁꯤ꯫ Doctor RK Lenin. ꯈꯨꯟꯅꯥꯏ ꯑꯁꯤꯒꯤ ꯆꯠꯅꯕꯤ ꯑꯃ ꯑꯣꯏꯅ ꯂꯩꯔꯤꯕ ꯋꯥꯈꯜ ꯂꯥꯏꯅꯥ ꯅꯥꯔꯕꯗꯤ ꯂꯥꯏ ꯑꯣꯛꯅꯕꯗꯒꯤꯅꯤ ꯑꯃꯗꯤ ꯃꯤꯅ ꯁꯦꯝꯖꯤꯟꯕꯗꯒꯤꯅꯤ ꯍꯥꯏꯕꯅꯆꯤꯡꯕ ꯋꯥꯈꯜꯂꯣꯟ ꯂꯩꯔꯤꯕꯁꯤ ꯊꯥꯗꯣꯛꯁꯤ ꯍꯥꯏꯅ ꯔꯤꯝꯁꯀꯤ ꯁꯥꯏꯀꯦꯇ꯭ꯔꯤꯛ ꯗꯤꯄꯥꯔꯠꯃꯦꯟꯠꯀꯤ ꯍꯦꯗ ꯑꯣꯏꯔꯝꯕ ꯗꯥꯛꯇꯔ RK ꯂꯦꯅꯤꯟꯅ ꯐꯣꯡꯗꯣꯛꯈ꯭ꯔꯦ꯫ ꯋꯥꯐꯝ ꯑꯁꯤ ꯉꯁꯤ ꯆꯉꯥꯡꯉꯩ ꯎꯆꯦꯛꯀꯣꯟꯒꯤ ꯁꯦꯟꯇꯔ ꯐꯣꯔ ꯃꯦꯟꯇꯦꯜ ꯍꯥꯏꯖꯤꯟꯅ ꯁꯤꯟꯗꯨꯅ ꯁꯦꯟꯇꯔ ꯑꯁꯤꯗ ꯄꯥꯡꯊꯣꯛꯈꯤꯕ ꯋꯥꯔꯜ ꯃꯦꯟꯇꯦꯜ ꯍꯦꯜꯊ ꯗꯦꯒꯤ ꯊꯧꯔꯝꯗ ꯐꯣꯡꯗꯣꯛꯈꯤꯕꯅꯤ꯫ Mental health in Costa ꯀꯦꯇꯥꯀꯣꯁ ꯉꯥꯛꯄꯤꯒꯅꯤ, ꯀꯦꯇꯥꯁꯇ꯭ꯔꯣꯄꯤꯁ ꯑꯦꯟ ꯏꯃꯔꯖꯦꯟꯁꯤ ꯍꯥꯏꯕ ꯊꯤꯝꯗ ꯄꯥꯡꯊꯣꯛꯈꯤꯕ ꯊꯧꯔꯝ ꯑꯁꯤꯗ ꯃꯍꯥꯛꯅ ꯃꯈꯥ ꯇꯥꯅ ꯍꯥꯏ, ꯀꯣꯚꯤꯗ-19 ꯂꯥꯏꯆꯠ ꯃꯇꯨꯡꯗꯒꯤ ꯃꯥꯂꯦꯝꯒꯤ ꯑꯣꯏꯅ ꯃꯤꯑꯣꯏ ꯅꯤꯄꯥꯟ ꯈꯨꯗꯤꯡꯒꯤ ꯃꯤꯑꯣꯏ ꯑꯃ ꯋꯥꯈꯜ ꯑꯃꯗꯤ ꯄꯨꯛꯅꯤꯡꯒꯤ ꯑꯅꯥꯕ ꯂꯩ ꯍꯥꯏꯅ ꯄꯥꯅꯔꯕꯁꯨ ꯃꯅꯤꯄꯨꯔꯗꯗꯤ ꯂꯥꯏꯆꯠ ꯑꯁꯤꯒꯤ ꯃꯇꯨꯡ ꯀꯨꯝꯖꯥ 2023ꯒꯤ ꯃꯦ 3ꯗꯒꯤ ꯂꯝꯗꯝꯁꯤꯗ ꯏꯔꯥꯡ ꯊꯣꯔꯛꯈꯤꯕꯅ ꯃꯤꯑꯣꯏ ꯃꯉꯥꯒꯤ ꯃꯅꯨꯡꯗ ꯃꯤꯑꯣꯏ ꯑꯃ ꯂꯥꯏꯅꯥ ꯑꯁꯤꯅ ꯅꯥꯍꯜꯂꯤ꯫ ꯀꯨꯝꯖꯥ 2016ꯇ ꯂꯩꯕꯥꯛꯁꯤꯒꯤ ꯑꯣꯏꯅ ꯄꯥꯡꯊꯣꯛꯈꯤꯕ ꯃꯦꯟꯇꯦꯜ ꯍꯦꯜꯊ ꯁꯔꯚꯦꯒꯤ ꯃꯇꯨꯡ ꯏꯟꯅ ꯃꯅꯤꯄꯨꯔꯒꯤ ꯑꯣꯏꯅ ꯋꯥꯈꯜ ꯑꯃꯗꯤ ꯄꯨꯛꯅꯤꯡꯒꯤ ꯑꯅꯥꯕ ꯂꯩꯕ ꯃꯤꯑꯣꯏ 100ꯒꯤ ꯃꯅꯨꯡꯗ ꯃꯤꯑꯣꯏ 15ꯗꯒꯤꯅ 20 ꯈꯛ ꯂꯥꯌꯦꯡꯕ ꯂꯥꯛꯄꯅ ꯂꯥꯏꯅꯥ ꯑꯁꯤꯅ ꯅꯥꯕ ꯃꯤꯑꯣꯏ ꯀꯌꯥ ꯂꯥꯌꯦꯡꯗꯅ ꯂꯩꯔꯤ ꯍꯥꯏꯕ ꯇꯥꯛꯂꯤ꯫ ꯋꯥꯐꯝ ꯑꯁꯤ ꯄꯨꯛꯅꯤꯡꯒꯤ ꯑꯅꯥꯕ ꯂꯩꯔꯕ ꯃꯤꯑꯣꯏꯁꯤꯡ ꯑꯁꯤ ꯈꯨꯟꯅꯥꯏ ꯑꯁꯤꯅ ꯏꯟꯊꯣꯛꯄꯤꯕ, ꯏꯀꯥꯏꯅ ꯂꯧꯅꯕ ꯑꯃꯗꯤ ꯃꯦꯗꯤꯀꯦꯜ ꯁꯥꯏꯟꯁꯅ ꯑꯅꯥ ꯂꯥꯏꯑꯣꯡ ꯌꯦꯡꯂꯒ ꯍꯤꯗꯥꯛ ꯆꯥꯔꯒ ꯐꯒꯗꯕ ꯑꯅꯥꯕꯅꯤ ꯍꯥꯏꯕꯁꯤꯡ ꯊꯥꯖꯅꯗꯕ ꯑꯁꯤꯅ ꯂꯥꯌꯦꯡꯕ ꯂꯥꯛꯄꯁꯤꯡ ꯃꯁꯤꯡ ꯍꯟꯊꯍꯟꯕꯅꯤ꯫ ꯃꯁꯤꯒꯤ ꯃꯊꯛꯇ ꯁ꯭ꯇꯦꯠꯁꯤꯒꯤ ꯑꯣꯏꯅ ꯑꯅꯥ ꯂꯥꯌꯦꯡ ꯑꯁꯤꯒꯤꯗꯃꯛ ꯏꯟꯐ꯭ꯔꯥꯁ꯭ꯇ꯭ꯔꯛꯆꯔ ꯑꯃꯗꯤ ꯃꯦꯟ ꯄꯥꯋꯔ ꯋꯥꯠꯂꯤ ꯍꯥꯏꯈꯤ꯫ ꯌꯥꯅꯕ ꯄꯨꯔꯛꯄꯗꯒꯤ ꯈꯣꯡꯖꯪ ꯃꯇꯝ ꯈꯔꯒꯤ ꯑꯣꯏꯅ ꯍꯟꯗꯣꯛꯂꯦ꯫ ꯊꯥ ꯑꯁꯤꯒꯤ 6ꯇ ꯋꯥꯡꯖꯤꯡ ꯀꯣꯗꯣꯝꯄꯣꯛꯄꯤ ꯁ꯭ꯄꯣꯔꯠꯁ ꯀꯝꯄ꯭ꯂꯦꯛꯁ ꯔꯤꯂꯤꯐ ꯀꯦꯝꯞ ꯑꯃꯁꯨꯡ ꯂꯝꯗꯤꯡ ꯍꯥꯌꯔ ꯁꯦꯀꯦꯟꯗꯔꯤ ꯔꯤꯂꯤꯐ ꯀꯦꯝꯞꯇ ꯂꯩꯔꯤꯕ IDPꯁꯤꯡꯅ ꯂꯩꯉꯥꯛꯀꯤ ꯃꯊꯛꯇ ꯈꯣꯡꯖꯪ ꯆꯪꯁꯤꯟꯗꯨꯅ ꯅꯨꯃꯤꯠ 3ꯅꯤꯒꯤ ꯃꯇꯝ ꯊꯥꯈꯤꯕ ꯑꯗꯨ ꯉꯔꯥꯡ ꯃꯤꯇꯩ ꯀꯥꯎꯟꯁꯤꯜ ꯃꯣꯔꯦ, MCM ꯑꯃꯗꯤ Committee on Protection of Meitei Victims, COPMEV ꯃꯣꯔꯦꯒꯤ ꯂꯨꯆꯤꯡꯕꯁꯤꯡꯒ ꯔꯤꯂꯤꯐ ꯀꯦꯝꯞꯇ ꯂꯩꯔꯤꯕ IDPꯁꯤꯡꯒ ꯐꯝꯃꯤꯟꯅꯗꯨꯅ ꯋꯥꯈꯜ ꯇꯥꯃꯤꯟꯅꯔꯕ ꯃꯇꯨꯡꯗ ꯊꯧꯕꯥꯜ ꯗꯤꯁꯇ꯭ꯔꯤꯛꯀꯤ ꯗꯤꯄꯨꯇꯤ ꯀꯃꯤꯁꯅꯔꯒ ꯋꯥꯔꯤ ꯁꯥꯟꯅꯕꯗ ꯌꯥꯅꯕ ꯄꯨꯔꯛꯄꯗꯒꯤ ꯆꯪꯁꯤꯜꯂꯛꯈꯤꯕ ꯈꯣꯡꯖꯪ ꯃꯇꯝ ꯈꯔꯒꯤ ꯑꯣꯏꯅ ꯍꯟꯗꯣꯛꯂꯦ ꯍꯥꯏꯅ ꯔꯤꯂꯤꯐ ꯀꯦꯝꯞ ꯑꯅꯤꯁꯤꯒꯤ ꯀꯟꯚꯤꯅꯔ ꯑꯃꯗꯤ ꯁꯦꯀ꯭ꯔꯦꯇꯔꯤꯅ ꯊꯣꯔꯛꯄ ꯆꯦꯔꯣꯜ ꯑꯃꯅ ꯐꯣꯡꯗꯣꯔꯛꯂꯤ꯫ DCꯅ IDPꯁꯤꯡꯗ ꯄꯤꯔꯛꯈꯤꯕ ꯊꯥꯖꯕꯁꯤꯡ ꯊꯕꯛ ꯑꯣꯏꯅ ꯄꯥꯡꯊꯣꯛꯄꯤꯌꯨ ꯍꯥꯏꯔꯤ꯫ ꯕꯤꯍꯥꯔꯒꯤ ꯏꯃꯨꯡ ꯈꯨꯗꯤꯡꯃꯛꯇ ꯂꯩꯉꯥꯛꯀꯤ ꯊꯕꯛ ꯑꯃꯃꯝ ꯄꯤꯒꯅꯤ, ꯇꯦꯖꯁ꯭ꯋꯤ꯫ ꯏꯂꯦꯛꯁꯟ ꯀꯃꯤꯁꯟꯅ ꯄꯣꯜ ꯄꯥꯔꯁꯅꯦꯜ ꯂꯥꯈ 8.5 ꯗꯤꯄ꯭ꯂꯣꯏ ꯇꯧꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯔꯥꯁꯇ꯭ꯔꯤꯌꯥ ꯖꯅꯇꯥ ꯗꯜ, RJDꯒꯤ ꯂꯨꯆꯤꯡꯕ ꯇꯦꯖꯁ꯭ꯋꯤ ꯌꯥꯗꯕꯅ ꯕꯤꯍꯥꯔꯗ ꯀꯔꯤꯒꯨꯝꯕ RJDꯅ ꯂꯨꯆꯤꯡꯕ INDIA ꯕ꯭ꯂꯣꯛꯅ ꯆꯥꯎꯅ ꯃꯥꯏ ꯄꯥꯛꯇꯨꯅ ꯄꯋꯥꯔ ꯄꯥꯏꯔꯛꯂꯕꯗꯤ ꯑꯅꯧꯕ ꯂꯣ ꯁꯦꯝꯗꯨꯅ ꯁ꯭ꯇꯦꯠ ꯑꯁꯤꯗ ꯂꯩꯔꯤꯕ ꯏꯃꯨꯡ ꯈꯨꯗꯤꯡꯃꯛꯀꯤ ꯃꯤꯑꯣꯏ ꯑꯃꯃꯝꯗ ꯂꯩꯉꯥꯛꯀꯤ ꯊꯕꯛ ꯁꯨꯡꯁꯣꯏ ꯁꯣꯏꯗꯅ ꯐꯪꯍꯟꯅꯕ ꯊꯕꯛ ꯄꯥꯏꯈꯠꯀꯅꯤ ꯍꯥꯏꯅ ꯐꯣꯡꯗꯣꯛꯈ꯭ꯔꯦ꯫ ꯄꯥꯇꯅꯥꯗ ꯄꯥꯡꯊꯣꯛꯄꯗ ꯄꯥꯎꯒꯤ ꯃꯤꯐꯝꯗ ꯍꯥꯟꯅꯒꯤ ꯗꯤꯄꯨꯇꯤ ꯆꯤꯐ ꯃꯤꯅꯤꯁꯇꯔ ꯑꯁꯤꯅ ꯍꯥꯏ, ꯃꯤꯈꯜ ꯑꯁꯤꯗ RJDꯅ ꯆꯥꯎꯅ ꯃꯥꯏ ꯄꯥꯛꯇꯨꯅ ꯄꯋꯥꯔ ꯄꯥꯏꯔꯕꯗꯤ ꯑꯍꯥꯟꯕ ꯈꯣꯡꯊꯥꯡ ꯑꯣꯏꯅ ꯏꯃꯨꯡ ꯈꯨꯗꯤꯡꯃꯛꯇ ꯂꯩꯉꯥꯛꯀꯤ ꯊꯕꯛ ꯑꯃꯃꯝ ꯐꯪꯍꯟꯅꯕ ꯂꯣ ꯁꯦꯝꯒꯅꯤ꯫ ꯂꯣ ꯑꯁꯤ RJDꯅ ꯂꯨꯆꯤꯡꯕ ꯂꯩꯉꯥꯛ ꯍꯦꯛ ꯁꯦꯝꯕꯒ ꯅꯨꯃꯤꯠ 20ꯒꯤ ꯃꯅꯨꯡꯗ ꯆꯠꯅꯍꯟꯅꯕ ꯍꯣꯠꯅꯒꯅꯤ ꯑꯃꯁꯨꯡ ꯂꯩꯉꯥꯛ ꯁꯦꯝꯕꯗꯒꯤ ꯊꯥ 20ꯒꯤ ꯃꯅꯨꯡꯗ ꯕꯤꯍꯥꯔꯒꯤ ꯌꯨꯝꯊꯣꯡ ꯈꯨꯗꯤꯡꯗ ꯂꯩꯉꯥꯛꯀꯤ ꯑꯦꯝꯄ꯭ꯂꯣꯌꯤ ꯑꯃꯃꯝ ꯂꯩꯍꯟꯅꯕ ꯊꯕꯛ ꯄꯥꯏꯈꯠꯀꯅꯤ ꯍꯥꯏꯈꯤ꯫ ꯑꯁꯥꯝ ꯔꯥꯏꯐꯜꯁꯅ NSCN-Rꯒꯤ ꯁꯤꯅꯤꯌꯔ ꯀꯦꯗꯔ ꯃꯔꯤ ꯐꯥꯔꯦ꯫ ꯑꯔꯨꯅꯥꯆꯜ ꯄ꯭ꯔꯗꯦꯁꯀꯤ ꯇꯤꯔꯥꯞ ꯑꯃꯁꯨꯡ ꯂꯣꯡꯗꯤꯡ ꯗꯤꯁꯇ꯭ꯔꯤꯛꯇ ꯏꯟꯁꯔꯖꯦꯟꯠꯀꯤ ꯊꯕꯛ ꯊꯧꯔꯝꯁꯤꯡꯗ ꯊꯕꯛꯇ ꯑꯣꯄꯔꯦꯁꯟ ꯆꯠꯊꯕꯗ ꯑꯁꯥꯝ ꯔꯥꯏꯐꯜꯁ, ꯇꯤꯔꯥꯞ ꯄꯨꯂꯤꯁ ꯑꯃꯗꯤ ꯏꯁꯇꯔꯟ ꯀꯃꯥꯟ ꯏꯟꯇꯦꯂꯤꯖꯦꯟꯁ ꯕ꯭ꯌꯨꯔꯣ, ECIBꯒꯤ ꯑꯄꯨꯟꯕ ꯇꯤꯝꯅ NSCN-Rꯒꯤ ꯋꯥꯟꯇꯦꯗ ꯂꯥꯎꯊꯣꯛꯈ꯭ꯔꯕ ꯁꯤꯅꯤꯌꯔ ꯀꯦꯗꯔ ꯃꯔꯤ ꯐꯥꯕ ꯉꯝꯂꯦ ꯍꯥꯏꯔꯤ꯫ ꯃꯍꯥꯚꯥꯔꯠ ꯅꯦꯁꯅꯦꯜ ꯇꯦꯂꯤꯚꯤꯖꯟꯗ ꯑꯃꯨꯛ ꯍꯟꯅ ꯎꯠꯂꯒꯅꯤ꯫ ꯄ꯭ꯔꯁꯥꯔ ꯚꯥꯔꯇꯤꯅ ꯀꯂꯦꯛꯇꯤꯚ ꯃꯦꯗꯤꯌꯥ ꯅꯦꯠꯋꯥꯔꯛꯀ ꯈꯨꯠꯁꯝꯅꯗꯨꯅ ꯏꯟꯗꯤꯌꯥꯒꯤ ꯀ꯭ꯂꯥꯁꯤꯀꯦꯜ ꯏꯄꯤꯛ ꯑꯣꯏꯔꯤꯕ ꯃꯍꯥꯚꯥꯔꯠꯕꯨ ꯑꯥꯔꯇꯤꯐꯤꯁꯤꯌꯦꯜ ꯏꯟꯇꯦꯂꯤꯖꯦꯟꯁ, AIꯅ ꯔꯤꯃꯥꯖꯤꯅꯦꯜ ꯇꯧꯗꯨꯅ ꯉꯁꯤꯒꯤ ꯆꯥꯔꯣꯟ ꯁꯨꯔꯣꯟꯗ ꯑꯃꯨꯛ ꯍꯟꯅ ꯅꯦꯁꯅꯦꯜ ꯇꯦꯂꯤꯚꯤꯖꯟꯗ ꯎꯠꯅꯅꯕ ꯊꯧꯔꯥꯡ ꯂꯧꯈꯠꯂꯦ ꯍꯥꯏꯔꯤ꯫ ꯃꯍꯥꯚꯥꯔꯠ ꯔꯤꯂꯤꯁ ꯊꯥ ꯑꯁꯤꯒꯤ 25ꯗꯒꯤ ꯍꯧꯅ ꯋꯦꯕꯦꯜ OTT ꯄ꯭ꯂꯦꯠꯐꯣꯔꯝꯗ ꯈꯛꯇꯃꯛ ꯄ꯭ꯔꯤꯃꯤꯌꯔ ꯇꯧꯔꯒꯅꯤ꯫ ꯃꯁꯤꯒꯤ ꯃꯇꯨꯡꯗ ꯊꯥ ꯊꯥꯒꯤ 2ꯗꯒꯤ ꯍꯧꯅ ꯗꯨꯔꯗꯔꯁꯟꯗ ꯅꯣꯡꯃꯥꯏꯖꯤꯡ ꯅꯨꯃꯤꯠ ꯈꯨꯗꯤꯡꯒꯤ ꯑꯌꯨꯛ ꯄꯨꯡ 11ꯗ ꯇꯦꯂꯤꯀꯥꯁ ꯇꯧꯔꯒꯅꯤ꯫ ꯍꯥꯏꯔꯤꯕ ꯁꯦꯔꯤꯁ ꯑꯁꯤ ꯏꯟꯗꯤꯌꯥꯒꯤ ꯇꯣꯉꯥꯟ ꯇꯣꯉꯥꯟꯕ ꯃꯐꯝꯗ ꯂꯩꯔꯤꯕ ꯗꯤꯖꯤꯇꯦꯜ ꯑꯣꯗꯤꯌꯦꯟꯁ ꯑꯃꯗꯤ ꯃꯥꯂꯦꯝꯒꯤ ꯇꯣꯉꯥꯟ ꯇꯣꯉꯥꯟꯕ ꯃꯐꯝꯗ ꯂꯩꯔꯤꯕ ꯑꯣꯗꯤꯌꯦꯟꯁꯁꯤꯡꯒꯤꯗꯃꯛ ꯋꯦꯕꯁ OTT ꯄ꯭ꯂꯦꯠꯐꯣꯔꯝꯗ ꯗꯤꯖꯤꯇꯦꯜ ꯑꯣꯏꯅ ꯑꯗꯨꯃꯛ ꯐꯪꯒꯅꯤ ꯍꯥꯏꯔꯤ꯫ ꯄ꯭ꯔꯁꯥꯔ ꯚꯥꯔꯇꯤꯅ ꯀꯂꯦꯛꯇꯤꯚ ꯃꯦꯗꯤꯌꯥ ꯅꯦꯠꯋꯥꯔꯛ ꯑꯣꯏꯔꯤꯕ ꯑꯅꯧꯕ ꯖꯦꯅꯦꯔꯦꯁꯟꯒꯤ ꯃꯦꯗꯤꯌꯥ ꯅꯦꯠꯋꯥꯔꯛꯀ ꯈꯨꯠꯁꯝꯅꯗꯨꯅ AI ꯇꯨꯜꯒꯤ ꯁꯤꯖꯤꯟꯅꯗꯨꯅ ꯃꯍꯥꯚꯥꯔꯠ ꯌꯨꯅꯤꯚꯔꯁꯀꯤ ꯀꯦꯔꯦꯛꯇꯔ, ꯂꯥꯟꯐꯝ, ꯃꯣꯔꯦꯜ ꯗꯤꯂꯦꯃꯥ, ꯏꯃꯣꯁꯟ ꯑꯃꯗꯤ ꯁꯤꯅꯦꯃꯥꯇꯤꯛ ꯁ꯭ꯀꯤꯜꯁꯤꯡ ꯑꯗꯨꯕꯨ ꯔꯤꯌꯦꯂꯤꯖꯝꯒꯤ ꯃꯥꯟꯅꯅ ꯔꯤꯃꯥꯏꯖꯤꯟ ꯇꯧꯒꯗꯧꯔꯤ ꯍꯥꯏꯔꯤ꯫ ꯅꯣꯕꯦꯜ ꯄꯤꯁ ꯄ꯭ꯔꯥꯏꯖ 2025 ꯉꯁꯤ ꯑꯣꯁꯂꯣꯗ ꯄꯥꯡꯊꯣꯛꯂꯒꯅꯤ꯫ ꯄ꯭ꯔꯁꯤꯗꯦꯟꯠ ꯇ꯭ꯔꯝꯞꯁꯨ ꯂꯝꯖꯦꯟ ꯑꯁꯤꯗ ꯌꯥꯎꯔꯤ꯫ ꯀꯨꯝꯖꯥ 2025ꯒꯤ ꯑꯣꯏꯅ ꯅꯣꯕꯦꯜ ꯄꯤꯁ ꯄ꯭ꯔꯥꯏꯖ ꯍꯌꯦꯡ ꯑꯌꯨꯛꯀꯤ ꯄꯨꯡ 11 ꯇꯥꯕ ꯃꯇꯝꯗ ꯑꯣꯁꯂꯣꯗ ꯄꯥꯡꯊꯣꯛꯂꯒꯅꯤ ꯍꯥꯏꯔꯤ꯫ ꯅꯣꯕꯦꯜ ꯄꯤꯁ ꯄ꯭ꯔꯥꯏꯖꯒꯤ ꯂꯝꯖꯦꯜ ꯌꯥꯎꯔꯤꯕ ꯀꯅꯥꯕꯨ ꯅꯣꯕꯦꯜ ꯄꯤꯁ ꯄ꯭ꯔꯥꯏꯖ ꯄꯤꯗꯨꯅ ꯏꯀꯥꯏ ꯈꯨꯝꯅꯒꯗꯒꯦ ꯍꯥꯏꯕꯗꯨ ꯀꯨꯞꯅ ꯌꯦꯡꯁꯤꯜꯂꯤ꯫ ꯅꯣꯕꯦꯜ ꯄꯤꯁ ꯄ꯭ꯔꯥꯏꯖꯀꯤ ꯂꯝꯖꯦꯜ ꯑꯁꯤꯗ ꯁꯔꯨꯛ ꯌꯥꯔꯤꯕ ꯑꯃꯁꯨꯡ ꯄ꯭ꯔꯥꯏꯖ ꯑꯁꯤ ꯃꯉꯣꯟꯗ ꯄꯤꯕ ꯌꯥꯏ ꯍꯥꯏꯅ ꯍꯟꯖꯤꯟ ꯍꯟꯖꯤꯟꯅ ꯐꯣꯡꯗꯣꯛꯈꯤꯕ US president Donald ꯇ꯭ꯔꯝꯞꯀꯤ ꯃꯪꯂꯥꯟ ꯍꯌꯦꯡ ꯃꯪꯐꯥꯎꯅꯒꯗ꯭ꯔꯥ ꯅꯠꯇ꯭ꯔꯒ ꯃꯪꯐꯥꯎꯅꯔꯣꯏꯗ꯭ꯔꯥ ꯍꯥꯏꯕꯗꯨ ꯈꯪꯂꯒꯅꯤ꯫ ꯃꯈꯥ ꯇꯥꯕꯗ ꯁꯥꯟꯅꯕꯒꯤ ꯄꯥꯎ ꯄꯤꯖꯔꯤ꯫ ꯃꯩꯇꯩ ꯅꯣꯡꯁꯥ ꯊꯥꯡ ꯇꯥ ꯍꯩꯔꯣꯛꯅ ꯄꯣꯏꯟꯠ 29.1 ꯐꯪꯂꯒ ꯇꯤꯝ ꯆꯦꯝꯄꯤꯌꯟ ꯑꯣꯏꯈ꯭ꯔꯦ꯫ ꯍꯨꯌꯦꯟ ꯂꯥꯂꯣꯡ ꯊꯥꯡ ꯇꯥ ꯑꯦꯁꯣꯁꯤꯌꯦꯁꯟ ꯃꯅꯤꯄꯨꯔ ꯑꯃꯁꯨꯡ ꯑꯄꯨꯟꯕ ꯈꯨꯔꯤꯔꯣꯜꯒꯤ ꯃꯥꯂꯦꯝꯒꯤ ꯂꯨꯞꯅ ꯁꯤꯜꯂꯒ ꯌꯨꯝꯅꯥꯝ ꯍꯨꯏꯗ꯭ꯔꯣꯝ ꯑꯃꯁꯨꯡ ꯊꯤꯌꯥꯝ ꯂꯩꯁꯥꯡꯈꯣꯡꯗ ꯂꯩꯕ ꯂꯦꯠ KH ꯑꯣꯡꯕꯤ ꯅꯨꯄꯤ ꯃꯆꯥ ꯗꯦꯕꯤ ꯀꯝꯃꯨꯅꯤꯇꯤ ꯍꯣꯜꯗ ꯅꯨꯃꯤꯠ ꯅꯤꯅꯤ ꯆꯠꯊꯔꯛꯈꯤꯕ ꯑꯅꯤꯔꯛꯁꯨꯕ RK ꯃꯙꯨꯔꯖꯤꯠ ꯊꯥꯡ ꯇꯥ ꯇ꯭ꯔꯣꯐꯤ 2025 ꯉꯁꯤ ꯂꯣꯏꯁꯤꯟꯈꯤꯕꯒ ꯂꯣꯏꯅꯅ ꯃꯩꯇꯩ ꯅꯣꯡꯁꯥ ꯊꯥꯡ ꯇꯥ ꯍꯩꯔꯣꯛꯅ ꯄꯨꯟꯅ ꯄꯣꯏꯟꯠ 29.1 ꯐꯪꯂꯒ ꯇꯤꯝ ꯆꯦꯝꯄꯤꯌꯟ ꯑꯣꯏꯕ ꯉꯝꯈ꯭ꯔꯦ꯫ ꯑꯗꯨꯒ ꯊꯥꯡ ꯇꯥ ꯃꯍꯩꯀꯣꯜ ꯌꯨꯝꯅꯥꯝ ꯍꯨꯏꯗ꯭ꯔꯣꯝꯅ ꯄꯣꯏꯟꯠ 23.3 ꯐꯪꯂꯒ ꯇꯤꯝ ꯔꯅꯔꯁ ꯑꯞ ꯇꯥꯕ ꯉꯝꯈ꯭ꯔꯦ꯫ ꯍꯧꯗꯣꯛꯄ ꯅꯨꯃꯤꯠꯇ ꯃꯅꯤꯄꯨꯔꯅ ꯑꯔꯨꯅꯥꯆꯜ ꯄ꯭ꯔꯗꯦꯁꯄꯨ ꯔꯟ 61ꯗ ꯊꯣꯏꯕ ꯉꯝꯈ꯭ꯔꯦ꯫ ꯌꯨꯅꯤꯌꯟ ꯇꯦꯔꯤꯇꯣꯔꯤ ꯀ꯭ꯔꯤꯀꯦꯠ ꯑꯦꯁꯣꯁꯤꯌꯦꯁꯟ ꯆꯥꯟꯗꯤꯒꯔꯅ ꯁꯤꯟꯗꯨꯅ ꯆꯥꯟꯗꯤꯒꯔꯗ ꯂꯩꯕ ꯇꯣꯉꯥꯟ ꯇꯣꯉꯥꯟꯕ ꯀ꯭ꯔꯤꯀꯦꯠ ꯒ꯭ꯔꯥꯎꯟ ꯑꯍꯨꯝꯗ BCCI ꯇꯨꯔꯅꯥꯃꯦꯟꯠꯀꯤ ꯁꯔꯨꯛ ꯑꯃ ꯑꯣꯏꯅ ꯉꯁꯤꯗꯒꯤ ꯍꯧꯔꯒ ꯚꯤꯅꯨ ꯃꯟꯀꯠ ꯇ꯭ꯔꯣꯐꯤ 2025, 26 ꯍꯧꯗꯣꯛꯈꯤꯕꯒ ꯂꯣꯏꯅꯅ ꯍꯧꯗꯣꯛꯄ ꯅꯨꯃꯤꯠꯀꯤ ꯑꯍꯥꯟꯕ ꯃꯦꯆꯇ ꯃꯅꯤꯄꯨꯔꯅ ꯑꯔꯨꯅꯥꯆꯜ ꯄ꯭ꯔꯗꯦꯁꯄꯨ ꯔꯟ 61ꯗ ꯃꯥꯏꯊꯤꯕ ꯄꯤꯈ꯭ꯔꯦ꯫ ꯔꯣꯜ ꯕꯣꯜ ꯆꯦꯝꯄꯤꯌꯟꯁꯤꯞꯇ ꯁꯔꯨꯛ ꯌꯥꯒꯗꯕꯁꯤꯡ ꯈꯟꯈ꯭ꯔꯦ꯫ ꯊꯥ ꯑꯁꯤꯒꯤ 25ꯗꯒꯤ ꯍꯧꯔꯒ 28 ꯐꯥꯎꯕ UPꯅ ꯌꯨꯝꯕꯨ ꯑꯣꯏꯔꯒ ꯑꯒ꯭ꯔꯥꯒꯤ ꯄꯟꯆꯤꯝꯄꯨꯔꯤꯗ ꯂꯩꯕ ꯕꯣꯁꯇꯣꯟ ꯄꯕ꯭ꯂꯤꯛ ꯁ꯭ꯀꯨꯜꯗ ꯄꯥꯡꯊꯣꯛꯀꯗꯧꯔꯤꯕ 18ꯔꯛ ꯁꯨꯕ ꯁꯕ ꯖꯨꯅꯤꯌꯔ ꯅꯦꯁꯅꯦꯜ ꯔꯣꯜ ꯕꯣꯜ ꯆꯦꯝꯄꯤꯌꯟꯁꯤꯞ 2025ꯗ ꯃꯅꯤꯄꯨꯔ ꯇꯤꯝ ꯔꯤꯄ꯭ꯔꯖꯦꯟꯠ ꯇꯧꯒꯗꯕ ꯁꯥꯟꯅꯔꯣꯏꯁꯤꯡꯒꯤ ꯃꯃꯤꯡ ꯂꯥꯎꯊꯣꯛꯈ꯭ꯔꯦ ꯍꯥꯏꯔꯤ꯫ ꯑꯊꯦꯡꯕꯗ ꯆꯟꯈꯤꯕ ꯔꯥꯍꯤꯝ ꯑꯂꯤꯒꯤ ꯄꯥꯟꯖꯜꯅ ꯏꯟꯗꯤꯌꯥ ꯃꯥꯏꯊꯤꯒꯗꯕꯗꯒꯤ ꯀꯟꯕ ꯉꯝꯈ꯭ꯔꯦ꯫ ꯁꯤꯡꯒꯥꯄꯣꯔꯅ ꯌꯨꯝꯕꯨ ꯑꯣꯏꯗꯨꯅ ꯍꯧꯖꯤꯛ ꯍꯧꯖꯤꯛ ꯆꯠꯊꯔꯤꯕ AFC Asian ꯀꯞ ꯀ꯭ꯋꯥꯂꯤꯐꯤꯀꯦꯁꯟꯒꯤ ꯉꯁꯤ ꯒ꯭ꯔꯨꯞ Cꯒꯤ ꯁꯥꯟꯅꯈꯤꯕ ꯃꯦꯆ ꯑꯃꯗ ꯏꯟꯗꯤꯌꯥ ꯑꯃꯁꯨꯡ ꯁꯤꯡꯒꯥꯄꯨꯔ ꯃꯥꯟꯅꯕ ꯄꯥꯟꯖꯜꯁꯤꯡ ꯆꯟꯅꯗꯨꯅ ꯗ꯭ꯔꯣ ꯆꯠꯈ꯭ꯔꯦ꯫ ꯁꯤꯡꯒꯥꯄꯨꯔ ꯅꯦꯁꯅꯦꯜ ꯁ꯭ꯇꯦꯗꯤꯌꯝꯗ ꯉꯁꯤ ꯇꯤꯝ ꯑꯅꯤꯒꯤ ꯃꯔꯛꯇ ꯁꯥꯟꯅꯈꯤꯕ ꯃꯦꯆ ꯑꯗꯨꯒꯤ ꯑꯣꯏꯅ ꯏꯟꯗꯤꯌꯥꯒꯤ ꯁꯥꯟꯅꯔꯣꯏꯁꯤꯡꯅ ꯃꯥꯏ ꯄꯥꯛꯄ ꯉꯝꯅꯕ ꯑꯀꯟꯕ ꯃꯑꯣꯡꯗ ꯍꯣꯠꯅꯈꯤ꯫ ꯑꯗꯨꯝ ꯑꯣꯏꯅꯃꯛ, ꯍꯩꯁꯤꯡꯂꯒ ꯁꯤꯡꯒꯥꯄꯨꯔꯒꯤ ꯁꯥꯟꯅꯔꯣꯏꯁꯤꯡ ꯃꯈꯣꯏꯅ ꯀꯟꯇ꯭ꯔꯣꯜ ꯇꯧꯗꯨꯅ ꯁꯥꯟꯅꯕ ꯉꯝꯈꯤꯗꯕꯅ ꯃꯔꯝ ꯑꯣꯏꯔꯒ ꯄꯥꯟꯖꯜ ꯆꯟꯕ ꯌꯥꯕꯒꯤ ꯈꯨꯗꯣꯡꯆꯥꯕ ꯃꯔꯥꯡ ꯀꯥꯏꯅ ꯐꯪꯕ ꯉꯝꯈꯤꯗꯦ꯫ ꯁꯤꯡꯒꯥꯄꯨꯔꯒꯤ ꯃꯥꯏꯀꯩꯗꯒꯤꯁꯨ ꯃꯦꯆ ꯑꯗꯨ ꯃꯥꯏ ꯄꯥꯛꯄ ꯉꯝꯅꯕ ꯌꯥꯝꯅ ꯀꯟꯅ ꯁꯥꯟꯅꯈꯤ꯫ ꯁꯤꯡꯒꯥꯄꯨꯔꯅ ꯑꯦꯇꯦꯛ ꯍꯦꯟꯅ ꯆꯠꯊꯗꯨꯅ ꯁꯥꯟꯅꯕ ꯉꯝꯂꯕꯁꯨ ꯄꯥꯟꯖꯜ ꯆꯟꯅꯕ ꯍꯣꯠꯅꯈꯤꯕꯁꯤꯡꯗꯤ ꯑꯗꯨꯃꯛ ꯃꯥꯏ ꯄꯥꯛꯄ ꯉꯝꯗꯅ ꯂꯩꯈꯤ ꯍꯥꯏꯔꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎꯁꯤꯡ ꯑꯃꯨꯛ ꯍꯟꯅ꯫ ꯗꯤꯜꯂꯤꯗ ꯂꯩꯔꯛꯂꯤꯕ MLAꯁꯤꯡꯅ BJPꯒꯤ ꯂꯨꯆꯤꯡꯕꯁꯤꯡ ꯎꯅꯒꯗꯧꯔꯤ꯫ ꯑꯃꯤꯠ ꯁꯥꯍ ꯑꯃꯁꯨꯡ ꯃꯣꯗꯤ ꯎꯅꯕꯒꯤ ꯑꯦꯄꯣꯏꯟꯠꯃꯦꯟꯠ ꯂꯩꯈꯥꯏ ꯇꯥꯗ꯭ꯔꯤ꯫ ꯑꯁꯥꯝꯗꯗꯤ ꯃꯊꯪ ꯆꯍꯤ 2026ꯇ ꯄꯥꯡꯊꯣꯛꯀꯗꯕ ꯑꯦꯁꯦꯝꯕ꯭ꯂꯤ ꯃꯤꯈꯜꯒꯤ ꯃꯃꯥꯡꯗ BJP ꯀꯨꯝꯍꯩ ꯇꯥꯔꯦ꯫ BJPꯒꯤ MP ꯃꯔꯤꯔꯛ ꯑꯣꯏꯗꯨꯅ ꯌꯨꯅꯤꯌꯟ ꯃꯤꯅꯤꯁꯇꯔ ꯑꯣꯏꯔꯝꯕ ꯔꯥꯖꯦꯟ ꯒꯣꯍꯦꯟ ꯌꯥꯎꯅ ꯃꯔꯨꯑꯣꯏꯕ ꯃꯤꯑꯣꯏ 17 BJPꯗꯒꯤ ꯇꯣꯛꯈ꯭ꯔꯦ꯫ MPSCꯒꯤ ꯆꯤꯌꯥꯔꯃꯦꯟ ꯑꯣꯏꯔꯝꯕ ꯃꯤꯑꯣꯏ ꯑꯃꯕꯨ ꯃꯅꯤꯄꯨꯔ ꯂꯣꯛ ꯑꯌꯨꯛꯇꯒꯤ ꯅꯟ ꯖꯨꯗꯤꯁꯤꯌꯦꯜ ꯃꯦꯝꯕꯔ ꯑꯣꯏꯅ ꯍꯥꯞꯄ ꯌꯥꯕ꯭ꯔꯥ? ꯃꯦꯘꯥꯂꯌꯒꯤ CMꯁꯨ ꯑꯣꯏꯔꯤꯕ NPPꯒꯤ ꯅꯦꯁꯅꯦꯜ ꯄ꯭ꯔꯁꯤꯗꯦꯟꯠ ꯂꯥꯛꯇꯨꯅ CSO ꯑꯃꯗꯤ IDPꯁꯤꯡꯒ ꯎꯅꯈ꯭ꯔꯦ꯫ ꯂꯣꯏꯅꯅ MUꯒꯤ ꯌꯥꯝꯂꯕ ꯁꯦꯟꯐꯝꯁꯤꯡ ꯍꯩꯅ ꯊꯣꯛꯈꯤꯕꯒꯤ ꯃꯥꯌꯣꯛꯇ ꯏꯟꯐꯣꯔꯁꯃꯦꯟꯠ ꯗꯤꯔꯦꯛꯇꯔꯅ ꯃꯤꯑꯣꯏ ꯑꯅꯤꯒꯤ ꯏꯃꯨꯚꯦꯕꯜ ꯄ꯭ꯔꯣꯄꯔꯇꯤꯁꯤꯡ ꯑꯦꯇꯦꯆ ꯇꯧꯈ꯭ꯔꯦ꯫ ꯒꯕꯔꯅꯔꯅ ꯂꯨꯆꯤꯡꯗꯨꯅ ꯔꯥꯖ ꯚꯕꯟꯗ ꯍꯤꯗꯥꯛ ꯃꯅꯥꯒꯤ ꯄꯣꯠꯂꯝꯁꯤꯡ ꯁꯤꯖꯤꯟꯅꯗꯅꯕ ꯋꯥꯁꯛ ꯂꯧꯈ꯭ꯔꯦ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯁꯤꯡꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯇꯔꯥꯝꯅ ꯉꯥꯛꯄꯤꯒꯅꯤ꯫ ꯄꯨꯝꯅꯃꯛꯄꯨ ꯑꯃꯨꯛꯀ ꯍꯟꯅ ꯈꯨꯔꯨꯝꯖꯔꯤ꯫